ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯄꯤꯛꯄꯤ KH꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯥꯏꯕꯤ, ꯊꯔꯣ, ꯁꯅꯥꯔꯩ, ꯃꯈꯣꯏ ꯑꯍꯨꯝ ꯑꯁꯤ ꯌꯨꯝ ꯑꯃꯃꯝꯒꯤ ꯃꯧ ꯉꯥꯛꯇꯅꯤ꯫ ꯂꯥꯏꯕꯤꯅ ꯑꯍꯜ, ꯊꯔꯣꯅ ꯌꯥꯏꯃ, ꯁꯅꯥꯔꯩꯅ ꯑꯇꯣꯝꯕꯤ꯫ ꯌꯨꯝꯊꯪꯅꯅ ꯂꯩꯕꯅꯤ꯫ ꯕꯤꯅꯥ, ꯊꯥꯖ, ꯃꯦꯝꯊꯣꯏ, ꯃꯈꯣꯏ ꯑꯍꯨꯝꯅ ꯅꯤꯉꯣꯜ ꯉꯥꯛꯇ ꯃꯆꯤꯟ ꯃꯅꯥꯎꯅꯤ꯫ ꯄꯣꯛꯃꯤꯟꯅꯕ ꯅꯠꯇꯦ, ꯃꯈꯣꯏ ꯃꯁꯦꯜ ꯑꯁꯤ ꯑꯃꯒ ꯑꯃꯒ ꯏꯌꯥ ꯌꯥꯅꯗꯦ꯫ ꯃꯥꯒꯤ ꯃꯥꯒꯤ ꯊꯣꯛꯄ ꯂꯩꯅꯩ꯫ ꯊꯔꯣ ꯑꯃꯗꯤ ꯃꯆꯟꯅꯨꯄꯤ ꯊꯥꯖꯒꯗꯤ ꯑꯃꯁꯨ ꯑꯃꯁꯨ ꯌꯥꯅꯕ ꯆꯠꯂꯤ꯫ ꯃꯣꯏ ꯃꯁꯦꯜ ꯈꯠꯅ ꯆꯩꯅꯕ ꯈꯥꯝꯗꯣꯛꯄꯅ ꯑꯌꯥꯝꯕꯅꯤ ꯃꯈꯣꯏ ꯑꯅꯤꯅ꯫ "ꯏꯅꯝꯃ, ꯑꯩꯕꯨ ꯀꯧꯕ꯭ꯔꯣ?" "ꯀꯧꯏ꯫ ꯁꯤꯗ ꯇꯨꯃꯤꯟꯅ ꯑꯩꯈꯣꯏꯅ ꯋꯥꯔꯤ ꯁꯥꯁꯤ꯫ ꯋꯥ ꯈꯔ ꯈꯟꯅꯗꯕ ꯌꯥꯗ꯭ꯔꯦꯅꯦ ꯅꯪꯕꯣ꯫" "ꯀꯩ ꯋꯥꯅꯣ ꯍꯥꯏꯁꯤꯕꯣ? ꯈꯟꯅꯁꯤ, ꯈꯟꯅꯁꯤ ꯏꯅꯝꯃ, ꯀꯩ ꯃꯇꯥꯡꯒꯤꯅꯣ?" "ꯀꯩ ꯃꯇꯥꯡꯕꯨ ꯑꯣꯏꯅꯤ ꯍꯥꯏꯒꯦ? ꯑꯇꯣꯝꯕꯤ ꯃꯁꯦꯜꯒꯤ ꯋꯥꯅꯤꯗꯅ꯫" "ꯑꯣ, ꯍꯣꯏꯅꯦ ꯏꯅꯝꯃ, ꯃꯣꯏꯒꯤ ꯃꯇꯥꯡꯁꯦ ꯑꯩ ꯏꯅꯝꯃꯗ ꯋꯥ ꯑꯃ ꯍꯥꯏꯒꯦ ꯇꯝꯒꯦ ꯇꯧꯕꯅꯤ꯫ ꯑꯗꯨꯕꯨꯔꯣ, ꯉꯔꯥꯡꯁꯦ ꯏꯅꯝꯃ, ꯑꯩꯈꯣꯏ ꯑꯇꯣꯝꯕꯤ ꯃꯦꯝꯊꯣꯏꯒ ꯏꯅꯝꯃ ꯑꯇꯣꯝꯕꯤ ꯑꯁꯤꯒꯁꯦ ꯉꯔꯥꯡ ꯀꯗꯥꯏꯗ ꯆꯠꯄꯅꯣ ꯈꯪꯗꯤꯌꯦ, ꯏꯟꯁꯥꯡ ꯅꯥꯄꯤ ꯀꯣꯛꯊꯣꯡ ꯑꯃ ꯄꯨꯔꯒ ꯂꯥꯛꯑꯦ꯫ ꯃꯣꯏ ꯑꯥ ꯃꯄꯥꯝꯗ ꯆꯠꯂꯨꯕ꯭ꯔꯥ ꯈꯪꯗꯦ꯫ ꯅꯠꯇꯦ, ꯑꯩꯅ ꯍꯥꯏꯗꯤ ꯌꯥꯝ ꯆꯥꯅꯤꯡꯂꯨꯕꯩ ꯅꯠꯇꯦ꯫ ꯏꯆꯦꯒꯤ ꯏꯆꯟꯒꯤ ꯍꯥꯏꯗꯅ ꯄꯤꯔꯛꯄ ꯌꯥꯗ꯭ꯔꯕ? ꯄꯤꯅꯤ ꯈꯪꯗꯦꯃꯤ꯫ ꯏꯅꯝꯃ ꯌꯥꯏꯃꯒꯤꯗꯤ ꯃꯣꯏ ꯑꯗꯨꯝ ꯄꯤꯅꯦ꯫ ꯑꯗꯨꯅꯤ ꯑꯩꯅ ꯅꯉꯣꯟꯗ ꯍꯥꯏꯒꯦ ꯇꯧꯕꯁꯨ, ꯃꯣꯏ ꯑꯅꯤ ꯅꯨꯡꯁꯤꯗ꯭ꯔꯤꯕꯁꯦ ꯑꯩꯈꯣꯏ ꯑꯅꯤꯅ ꯀꯦꯠ ꯍꯦꯟꯈꯩ ꯅꯨꯡꯁꯤꯗꯦ ꯅꯠꯇ꯭ꯔꯥ? ꯑꯩꯈꯣꯏꯅꯁꯨ ꯃꯣꯏ ꯅꯨꯡꯁꯤꯗꯦ꯫ ꯏꯆꯤꯜ ꯏꯅꯥꯎꯅꯤ, ꯄꯣꯛꯃꯤꯟꯅꯗ꯭ꯔꯁꯨ ꯑꯩꯅꯗꯤ ꯏꯅꯥꯎꯅꯨꯄꯤ ꯄꯣꯛꯃꯤꯟꯅꯕꯅꯤ ꯈꯟꯗꯅ ꯅꯨꯡꯁꯤꯕꯤꯔꯤꯅꯤ꯫ ꯏꯕꯨꯡꯁꯤꯡ ꯑꯁꯤꯗꯤ ꯂꯣꯏꯅ ꯐꯩ, ꯅꯨꯡꯁꯤ꯫ ꯅꯨꯄꯤ ꯑꯅꯤꯁꯤꯅꯤ, ꯌꯥꯏꯃꯁꯤꯅ ꯈꯔ ꯐꯩ, ꯑꯇꯣꯝꯕꯤꯁꯤꯅꯤ ꯑꯩꯅ ꯌꯥꯝ ꯅꯨꯡꯁꯤꯗ꯭ꯔꯤꯁꯤ꯫ ꯊꯥꯏꯅꯗꯒꯤ ꯍꯧꯅ ꯑꯩꯒ ꯃꯥꯏ ꯀꯌꯥ ꯆꯥꯟꯅꯗꯦ ꯃꯁꯤ꯫ ꯏꯈꯨꯔꯥꯒꯤ ꯃꯆꯥꯅꯤ, ꯏꯅꯥꯎꯅꯨꯄꯤꯅꯦꯅ ꯈꯜꯂꯒ ꯑꯩꯅꯦ ꯇꯨꯃꯤꯟ ꯂꯩꯔꯕꯅꯤ꯫ ꯑꯣ, ꯑꯗꯨꯕꯨꯗꯤ ꯃꯥꯏ ꯃꯥꯏꯒꯤ ꯌꯥꯅ ꯌꯥꯅꯕ, ꯆꯥꯟꯅ ꯆꯥꯟꯅꯕ ꯂꯩꯃꯤꯟꯅꯕ ꯇꯥꯕꯅꯤ ꯀꯩꯅꯣ꯫ ꯑꯍꯜ ꯃꯁꯦꯟ, ꯌꯥꯏꯃ ꯃꯁꯦꯟ, ꯑꯇꯣꯝꯕꯤ ꯃꯁꯦꯟ꯫" ꯂꯥꯏꯕꯤꯅ, "ꯕꯤꯅꯥ, ꯀꯥꯟꯗꯦ ꯀꯥꯟꯗꯦ꯫ ꯃꯣꯏꯒꯤ ꯋꯥꯔꯤ ꯁꯥꯗꯅꯅꯦ, ꯂꯥꯛꯑꯣ, ꯏꯅꯝꯃ ꯁꯤꯡꯖꯨ ꯍꯥꯎꯅ ꯁꯨꯔꯒ ꯆꯥꯊꯣꯛꯁꯤ꯫ ꯃꯈꯣꯏ ꯃꯃꯥꯡꯗ ꯆꯥꯁꯤ ꯂꯥꯛꯑꯣ꯫" "ꯌꯥꯏ ꯏꯅꯝꯃ, ꯆꯥꯁꯤ ꯃꯣꯏ ꯃꯃꯥꯡꯗ꯫" ꯁꯣꯝꯗ ꯁꯅꯥꯔꯩꯅ, "ꯑꯩꯈꯣꯏ ꯃꯦꯝꯊꯣꯏꯗꯨꯕꯨ ꯀꯔꯣꯝꯗ ꯆꯠꯈ꯭ꯔꯕꯅꯣ ꯈꯪꯗꯦꯅꯦ꯫ ꯑꯩꯅꯗꯤ ꯁꯣꯝꯗ ꯃꯔꯨꯞꯀꯤ ꯁꯦꯜ ꯑꯝꯇ ꯄꯤꯔꯨꯁꯦ ꯍꯥꯏꯒꯦ ꯇꯧꯔꯒ꯫ ꯐꯔꯦ, ꯑꯩ ꯏꯇꯣꯝꯇ ꯆꯠꯂꯕ ꯍꯥꯏꯗꯨꯅꯤ꯫ ꯏꯅꯝꯃ, ꯀꯗꯥꯏ ꯆꯠꯇꯣꯏꯅꯣ? ꯅꯪ ꯂꯥꯛꯄ ꯐꯔꯦꯗ꯫ ꯀꯗꯥꯏꯗ ꯆꯠꯂꯨꯒꯦ ꯅꯪꯕꯣ? ꯑꯩꯗꯤ ꯉꯥꯏꯍꯥꯛ ꯇꯨꯝꯊꯔꯨꯔꯦ ꯅꯨꯡꯊꯤꯜꯁꯤꯗ꯫ ꯃꯔꯨꯞꯅꯦ ꯍꯥꯏꯕꯒ ꯄꯨꯡ ꯀꯥꯎ ꯍꯦꯛ ꯀꯥꯎꯊꯣꯛꯂꯨꯔꯦ꯫ ꯂꯥꯛꯑꯣ ꯑꯝꯇ, ꯃꯔꯨꯞꯀꯤ ꯁꯦꯜ ꯄꯤꯔꯨꯁꯤ꯫" "ꯏꯅꯝꯃ, ꯄꯤꯔꯨꯔꯅꯨ, ꯑꯩꯅ ꯄꯤꯔꯝꯂꯕꯅꯤ꯫ ꯉꯁꯥꯏ ꯏꯅꯝꯃꯅ ꯅꯨꯡꯉꯥꯏꯅ ꯇꯨꯝꯂꯒ ꯂꯩꯍꯧꯕꯗꯨꯗ ꯍꯧꯗꯣꯛꯑꯝꯗ꯭ꯔꯕꯅꯤ꯫" "ꯐꯔꯦꯗ, ꯅꯪꯅ ꯄꯤꯔꯝꯕ꯫ ꯁꯦ, ꯁꯦ, ꯁꯦꯜꯗꯨ ꯂꯧꯔꯣ, ꯅꯪꯉꯣꯟꯗꯒꯤ ꯄꯨꯊꯣꯛꯂꯕꯅꯤꯅ꯫" "ꯑꯦ, ꯏꯅꯝꯃ, ꯉꯥꯏꯈꯣꯅꯦ, ꯁꯤꯗ ꯁꯨꯃꯥꯡꯁꯤꯗ ꯑꯝꯇ ꯂꯥꯛꯑꯣꯕ꯫" "ꯀꯩꯗꯧꯔꯒꯦ, ꯍꯥ?" "ꯇꯨ, ꯌꯦꯡꯉꯣ, ꯏꯅꯝꯃꯒ ꯏꯆꯦꯒ ꯑꯩꯈꯣꯏꯔꯣꯝꯗ ꯑꯣꯟꯁꯤꯜꯂꯒ ꯇꯧꯔꯤꯁꯦ꯫ ꯃꯣꯏꯁꯦ ꯁꯤꯡꯖꯨ ꯆꯥꯔꯤꯕ ꯑꯣꯏꯅꯤ꯫" "ꯍꯣꯏꯅꯦ, ꯃꯥꯅꯤꯅꯦ, ꯀꯥꯟꯗꯦ ꯃꯦꯝꯊꯣꯏ, ꯑꯩꯈꯣꯏꯅꯤꯁꯨ ꯃꯣꯏ ꯃꯃꯥꯡꯁꯤꯗ ꯆꯥꯁꯤ꯫ ꯆꯠꯂꯣ, ꯁꯨꯃꯥꯡꯁꯤꯗ ꯍꯦꯛꯇ ꯆꯥꯁꯤ꯫" "ꯍꯣꯏ, ꯏꯅꯝꯃ꯫" ꯃꯈꯣꯏ ꯑꯅꯤꯁꯨ ꯁꯤꯡꯖꯨ ꯃꯆꯜ ꯄꯨꯊꯣꯛꯇꯨꯅ ꯁꯣꯏꯔꯤ, ꯁꯤꯡꯖꯨ ꯁꯨꯔꯤ꯫ ꯌꯨꯝ ꯃꯌꯥꯏꯗ ꯂꯩꯔꯤꯕ ꯊꯔꯣ ꯑꯃꯗꯤ ꯊꯥꯖ ꯃꯈꯣꯏ ꯑꯅꯤꯗꯤ ꯃꯣꯏꯅ ꯇꯧꯅꯔꯤꯕꯁꯤꯡ ꯑꯁꯤ ꯑꯃꯠꯇ ꯈꯪꯕ ꯅꯠꯇꯦ꯫ ꯂꯥꯏꯕꯤꯅ, "ꯍꯥꯎꯈ꯭ꯔꯦꯗ, ꯍꯥꯎꯈ꯭ꯔꯦꯗ꯫ ꯍꯥꯎꯇ꯭ꯔꯗꯣ, ꯕꯤꯅꯥ?" "ꯍꯥꯎꯈ꯭ꯔꯦ, ꯍꯥꯎꯈ꯭ꯔꯦ, ꯏꯅꯝꯃ꯫" "ꯑꯩꯈꯣꯏꯅ ꯆꯥꯕꯁꯤꯗ ꯃꯤꯒꯤ ꯃꯇꯧ ꯇꯝꯂꯒ ꯆꯥꯕ ꯃꯤꯁꯨ ꯂꯩꯔꯤ꯫" "ꯀꯅꯥꯅꯣꯅꯦ, ꯏꯅꯝꯃ?" "ꯀꯅꯥ ꯑꯣꯏꯅꯤꯒꯦ? ꯃꯕꯨꯛ ꯐꯠꯇꯕꯤꯁꯤꯡꯅꯤꯗꯅ꯫" "ꯑꯣ, ꯈꯪꯉꯦ, ꯈꯪꯉꯦ, ꯏꯅꯝꯃ꯫" ꯁꯅꯥꯔꯩꯅ, "ꯍꯥ, ꯃꯦꯝꯊꯣꯏ, ꯁꯤꯡꯖꯨꯁꯦ ꯃꯣꯏꯈꯛ ꯆꯥꯒꯗꯕꯅꯤ ꯍꯥꯏꯕꯒ ꯂꯩꯕ ꯖꯥꯠꯂꯥ?" "ꯏꯅꯝꯃ, ꯀꯜꯂꯛꯇꯅ ꯇꯧꯔꯤꯅꯤ꯫" ꯕꯤꯅꯥꯅ, "ꯍꯩ ꯑꯉꯥꯡ, ꯅꯪꯒꯤꯗꯨ ꯎꯁꯤꯠꯇ꯭ꯔꯤꯔꯥ ꯍꯥ? ꯏꯆꯦ ꯑꯩꯈꯣꯏꯗ ꯀꯩ ꯑꯀꯥꯏꯕ ꯋꯥ ꯍꯥꯏꯈ꯭ꯔꯒꯦ? ꯑꯃꯨꯛ ꯑꯩꯈꯣꯏꯗ ꯑꯣꯟꯁꯤꯜꯂꯛꯂꯒ ꯈꯠꯅꯕ ꯍꯧꯕꯤꯔꯤꯕꯁꯤꯕꯣ? ꯍꯦ ꯑꯉꯥꯡ, ꯅꯁꯤ ꯑꯩꯉꯣꯟꯗ ꯀꯔꯤ ꯋꯥꯉꯥꯡ ꯁꯉꯥꯡꯅꯣ? ꯃꯤꯅ ꯇꯥꯔꯒ ꯇꯥꯛꯄꯤ ꯇꯝꯕꯤꯗ ꯃꯥꯟꯈꯤꯅꯤ꯫ ꯑꯩꯈꯣꯏꯒꯁꯦ ꯆꯦꯟꯊꯕꯤꯅꯨ꯫" ꯁꯅꯥꯔꯩꯅ, "ꯕꯤꯅꯥ, ꯌꯥꯔꯦ, ꯌꯥꯔꯦ꯫ ꯉꯁꯥꯏꯗꯒꯤ ꯏꯅꯝꯃ ꯇꯥꯒꯦꯅ ꯇꯥꯕꯅꯤ꯫ ꯀꯔꯤꯅꯣ ꯅꯪꯅ ꯉꯥꯡꯂꯤꯕꯗꯨꯕꯣ? ꯑꯉꯥꯡꯁꯤꯅ ꯅꯣꯏꯗ ꯀꯔꯤ ꯑꯀꯥꯏꯕ ꯉꯥꯡꯈ꯭ꯔꯒꯦ? ꯅꯣꯏꯅ ꯍꯦꯛꯇ ꯑꯣꯟꯁꯤꯜꯂꯛꯂꯒ ꯇꯧꯔꯤꯕꯗꯨꯕꯣ, ꯍꯥ?" "ꯑꯦ, ꯏꯅꯝꯃ, ꯏꯆꯤꯜ ꯏꯅꯥꯎ ꯈꯠꯅꯖꯕꯅꯤ, ꯑꯩꯈꯣꯏ ꯈꯠꯅꯖꯕꯅꯤ꯫" "ꯍꯩ, ꯅꯆꯤꯟ ꯅꯅꯥꯎ ꯈꯠꯅꯔꯤꯕꯗꯨꯕꯨ ꯍꯥꯏꯔꯤꯕꯅꯤꯅꯦ, ꯑꯍꯜ ꯑꯃ ꯑꯣꯏꯅ ꯀꯔꯤꯅꯣꯅꯦ?" ꯂꯥꯏꯕꯤꯅ, "ꯍꯥ, ꯅꯨꯡꯉꯥꯏꯖꯩꯗ ꯁꯩꯇꯥ, ꯏꯅꯥꯎ ꯏꯕꯦꯝꯃ ꯁꯅꯥꯔꯩ, ꯅꯣꯏ ꯈ꯭ꯋꯥꯏꯒꯤ ꯑꯍꯜ ꯑꯃ ꯑꯩ ꯂꯩꯔꯤꯕꯁꯦ ꯎꯕꯤꯗ꯭ꯔꯕꯣ? ꯏꯆꯜꯁꯤꯗ ꯅꯣꯏ ꯑꯅꯤ ꯆꯪꯅ ꯆꯥꯒꯦ ꯇꯧꯔꯤꯕꯗꯨꯕꯨ ꯀꯔꯤꯅꯣ? ꯃꯅꯝꯃ ꯑꯃ ꯏꯆꯥꯎ ꯆꯥꯎ ꯂꯩꯔꯤꯁꯤ ꯎꯕꯤꯗ꯭ꯔꯣ? ꯑꯣ, ꯏꯆꯦ ꯏꯕꯦꯝꯃ ꯂꯥꯏꯕꯤ, ꯏꯆꯦ ꯂꯩꯕꯤꯔꯤꯕꯨ ꯑꯣꯏꯔꯦꯀꯣ꯫ ꯍꯩ, ꯀꯩꯅꯣ, ꯂꯩꯕꯤ ꯀꯥꯏꯗꯤ? ꯏꯆꯦꯁꯨ ꯁꯅꯥꯔꯩ ꯀꯥꯏꯗꯤ ꯀꯩꯅꯣ ꯍꯥ? ꯑꯩꯈꯣꯏꯗꯤ ꯏꯅꯥꯎ ꯏꯕꯦꯝꯃ ꯇꯞꯄꯤ꯫ ꯑꯣ, ꯑꯩꯈꯣꯏꯁꯨꯅꯦ, ꯏꯆꯦ ꯏꯕꯦꯝꯃ ꯇꯞꯆꯩꯌꯦ꯫ ꯕꯤꯅꯥ, ꯃꯁꯤ, ꯃꯁꯤ ꯃꯤ ꯌꯥꯝ ꯎꯁꯤꯠꯇ꯭ꯔꯦꯗꯣ꯫ ꯍꯥꯏ, ꯃꯦꯝꯊꯣꯏ, ꯃꯤꯁꯤ ꯌꯥꯝ ꯎꯁꯤꯠꯅꯗ꯭ꯔꯦꯅꯦ꯫ ꯕꯤꯅꯥꯅ, ꯏꯅꯝꯃ, ꯎꯁꯤꯠꯇꯕꯒꯤ ꯊꯕꯛ ꯍꯧꯔꯁꯤꯗꯣ꯫ ꯃꯦꯝꯊꯣꯏꯅ, ꯏꯅꯝꯃ, ꯃꯤꯅ ꯍꯦꯜꯍꯟꯕ ꯌꯥꯕ ꯅꯠꯇꯦꯀꯣ꯫ ꯃꯈꯣꯏ ꯃꯔꯤ ꯃꯍꯩ ꯃꯍꯩ ꯍꯦꯛꯇ ꯃꯁꯝ ꯐꯣꯏꯅꯔꯛꯏ꯫ ꯁꯨꯃꯥꯡꯗ ꯈꯠꯅ ꯆꯩꯅꯕ ꯇꯥꯕꯗꯒꯤ ꯊꯔꯣꯒ ꯊꯥꯖꯒ ꯊꯣꯛꯂꯛꯇꯨꯅ ꯈꯥꯝꯗꯣꯛꯏ꯫ ꯊꯥꯖꯅ, "ꯀꯩꯅꯣ ꯃꯦꯝꯊꯣꯏ, ꯏꯆꯦ ꯕꯤꯅꯥ, ꯇꯣꯛꯑꯣ ꯌꯥꯔꯦ, ꯀꯩꯗꯧꯔꯒꯦ? ꯁꯤ ꯃꯤ ꯃꯥꯡꯁꯤꯗ ꯀꯩꯝ ꯏꯀꯥꯏꯗ꯭ꯔꯕ ꯅꯣꯏꯕꯣ? ꯑꯁ!" ꯊꯔꯣꯅ, "ꯏꯆꯦ ꯂꯩꯕꯤ, ꯌꯥꯔꯦꯕ, ꯏꯅꯥꯎ ꯁꯅꯥꯔꯩ, ꯅꯪꯁꯨ ꯌꯥꯔꯦꯁꯦ, ꯇꯣꯛꯑꯁꯦ꯫ ꯀꯩꯅꯣ, ꯅꯨꯄꯥꯈꯩꯅ ꯂꯪꯐꯩ ꯆꯠꯈꯤꯕ ꯌꯨꯝꯗ ꯂꯩꯇꯕ ꯀꯥꯜ ꯑꯁꯤꯗ ꯑꯁꯨꯝꯅ ꯈꯠꯅ ꯆꯩꯅꯕ ꯇꯧꯕꯁꯦ ꯅꯨꯡꯉꯥꯏꯇꯦ꯫" ꯃꯈꯣꯏ ꯈꯠꯅꯕꯗꯨ ꯇꯣꯛꯏ꯫ ꯃꯆꯤꯟ ꯄꯩꯊꯣꯛꯅꯗꯨꯅ ꯆꯠꯈ꯭ꯔꯦ ꯂꯣꯏꯅ꯫ ꯊꯥꯖꯅ, "ꯏꯅꯝꯃ, ꯀꯩꯅꯣ ꯇꯧꯔꯤꯕꯁꯤꯕꯣ? ꯂꯩꯀꯥꯏ ꯃꯃꯥꯡꯁꯤꯗ ꯑꯩꯗꯤ ꯏꯀꯥꯏꯕꯅ ꯁꯤ꯫ ꯐꯔꯁꯨ ꯐꯠꯇ꯭ꯔꯁꯨ ꯂꯩꯃꯤꯟꯅꯕꯅꯤ, ꯏꯆꯤꯜ ꯏꯅꯥꯎ ꯉꯥꯛꯇꯅꯤ꯫ ꯏꯀꯥꯏꯕꯁꯦ ꯀꯔꯤꯝꯇ ꯍꯦꯛ ꯈꯪꯅꯗꯦ꯫ ꯒ꯭ꯌꯥꯟ ꯀꯔꯤꯝ ꯍꯦꯛ ꯇꯥꯅꯗꯦꯕ꯫ ꯑꯩ ꯏꯆꯤꯜ ꯏꯅꯥꯎꯁꯤꯡꯁꯤꯕꯨ ꯀꯔꯤꯅꯣ ꯈꯪꯗꯦ, ꯑꯩꯒꯤ ꯏꯆꯤꯜ ꯏꯅꯥꯎꯁꯤꯡꯁꯦ꯫ ꯏꯈꯨꯔꯥꯁꯨ, ꯄꯥꯕꯨꯡꯍꯟꯁꯨ, ꯑꯩꯈꯣꯏ ꯄꯥꯕꯁꯨ ꯌꯥꯝ ꯅꯨꯡꯁꯤꯅꯅ ꯂꯩꯃꯤꯟꯅꯔꯝꯃꯤꯅꯤ꯫ ꯈꯠꯅ ꯆꯩꯅꯕ ꯑꯝꯇ ꯌꯥꯎꯗꯦ꯫ ꯏꯆꯤꯜ ꯏꯅꯥꯎꯁꯨ ꯅꯨꯡꯁꯤ ꯆꯥꯟꯅ ꯂꯩꯔꯝꯃꯤ꯫ ꯑꯇꯣꯝꯕꯤꯁꯤꯒ ꯏꯆꯦ ꯕꯤꯅꯥꯒ ꯃꯈꯣꯏꯅꯤꯁꯦ ꯊꯥꯏꯅꯗꯒꯤ ꯑꯗꯨꯝ ꯈꯠꯅ ꯆꯩꯅꯗꯅ ꯇꯧꯔꯕꯅꯤ꯫ ꯏꯕꯨꯡꯁꯤꯡꯅ ꯐꯨꯕꯗ ꯐꯨꯕꯗ ꯃꯣꯏ ꯑꯅꯤꯁꯦ ꯆꯩ ꯀꯤꯔꯛꯇ꯭ꯔꯕꯅꯤ꯫ ꯃꯣꯏ ꯑꯅꯤꯗꯒꯤ ꯍꯦꯟꯗꯣꯔꯛꯇꯅ ꯑꯃꯨꯛ ꯃꯧꯁꯤꯡꯁꯨ ꯑꯃꯠꯇ ꯍꯦꯛ ꯅꯨꯡꯁꯤꯅꯗ꯭ꯔꯦ ꯇꯧꯔꯤꯁꯦ꯫ ꯏꯅꯝꯃꯍꯟꯁꯨ ꯍꯟꯗꯦ, ꯏꯅꯝꯃ ꯑꯇꯣꯝꯕꯤꯁꯨ ꯍꯟꯗꯦ꯫ ꯑꯩ ꯒ꯭ꯌꯥꯟ ꯇꯥꯗ꯭ꯔꯦꯕ꯫" ꯊꯔꯣꯅ, "ꯌꯥꯔꯦ, ꯌꯥꯔꯦ, ꯇꯣꯛꯑꯣ ꯊꯥꯖ꯫ ꯃꯈꯣꯏꯁꯤꯡꯁꯦ ꯒ꯭ꯌꯥꯟ ꯇꯥꯕ ꯈꯔꯗꯣ ꯋꯥꯠꯂꯗꯕ ꯉꯥꯛꯇꯅꯤ꯫ ꯍꯌꯦꯡ ꯅꯤꯉꯣꯜ ꯑꯁꯤꯕꯨꯗꯤ ꯃꯌꯨꯝ ꯃꯀꯩ ꯄꯥꯜꯂꯒ ꯈꯪꯖꯔꯛꯇꯧꯕ ꯑꯗꯨꯝ ꯂꯩꯔꯕꯅꯤ꯫ ꯃꯧꯁꯤꯡ ꯑꯁꯤꯗ ꯉꯥꯏꯔꯦ꯫ ꯏꯅꯝꯃꯁꯨ ꯃꯧꯅꯤ꯫ ꯑꯗꯨꯅ ꯋꯥ ꯉꯥꯡꯕ ꯌꯥꯝ ꯂꯨꯏ꯫ ꯑꯗꯣ ꯏꯅꯝꯃ, ꯑꯩ ꯀꯩꯅꯣꯝꯇ ꯍꯥꯏꯒꯦꯅ꯫" "ꯀꯩꯅꯣ? ꯍꯥꯏ꯫" "ꯍꯟꯗꯛ ꯑꯩꯈꯣꯏ ꯇꯌꯥꯏ ꯂꯥꯛꯄꯒ ꯑꯩꯒꯤ ꯁꯅꯥ ꯃꯆꯥ ꯑꯝꯇ ꯁꯥꯁꯦ꯫ ꯃꯁꯤꯁꯦ ꯀꯨꯏꯃꯟꯈ꯭ꯔꯦ, ꯌꯥꯗ꯭ꯔꯦꯕ꯫" "ꯍꯣꯏꯅꯦ, ꯍꯣꯏꯅꯦ, ꯁꯥꯗꯣꯛꯂꯒ ꯂꯣꯏꯔꯦ ꯀꯩꯅꯣ꯫ ꯏꯅꯝꯃꯒꯤꯁꯨ ꯈꯨꯗꯣꯞ ꯃꯆꯥ ꯑꯃ ꯁꯥꯗꯣꯛꯀꯦ꯫ ꯂꯥꯛꯑꯣ, ꯂꯥꯛꯑꯣ꯫" ꯏꯃꯨꯡ ꯆꯪꯈꯤꯕ ꯂꯩꯕꯤꯒ ꯕꯤꯅꯥꯒ ꯊꯣꯛꯂꯛꯇꯨꯅ ꯊꯔꯣ ꯍꯣꯏꯗ ꯂꯥꯛꯏ꯫ ꯍꯤꯒꯥꯏ ꯋꯥ ꯉꯥꯡꯕ ꯂꯥꯛꯂꯤꯕꯅꯤ꯫ "ꯏꯅꯥꯎ ꯌꯥꯏꯃ, ꯊꯥꯖ!" ꯊꯥꯖꯅ, "ꯏꯅꯝꯃ, ꯏꯆꯦ, ꯀꯩꯗꯧꯔꯒꯦ?" ꯂꯩꯕꯤꯅ, "ꯊꯥꯖ, ꯂꯥꯎꯅꯦ ꯁꯤꯗ ꯉꯥꯏꯍꯥꯛꯇ ꯐꯝꯂꯒ ꯋꯥꯔꯤ ꯋꯥꯇꯥꯏ ꯁꯥꯁꯤ꯫ ꯊꯔꯣ, ꯅꯪꯁꯨ ꯂꯥꯎꯅꯦ꯫" "ꯏꯆꯦ, ꯀꯔꯤ ꯋꯥꯔꯤꯅꯣ?" ꯑꯣ, ꯍꯧꯖꯤꯛ ꯈꯠꯅ ꯆꯩꯅꯔꯤꯗꯣ ꯅꯣꯏꯁꯨ ꯈꯪꯂꯤꯕꯗꯨꯅꯤ꯫ ꯌꯦꯡꯉꯨ, ꯑꯩꯅ ꯍꯥꯏꯗꯤ ꯕꯤꯅꯥ ꯑꯩꯈꯣꯏꯅꯤ ꯀꯩꯁꯨ ꯍꯥꯏꯔꯨꯕ ꯅꯠꯇꯦ ꯍꯥꯏꯕ꯫ ꯁꯣꯝꯗ ꯑꯩꯈꯣꯏꯅꯤꯗꯤ ꯁꯤꯡꯖꯨ ꯆꯥꯁꯦ ꯍꯥꯏꯗꯅ ꯆꯥꯕꯅꯤ꯫ ꯕꯤꯅꯥ, ꯍꯥꯏꯌꯨꯁꯤ ꯅꯪꯁꯨ꯫ ꯑꯗꯨꯕꯨꯔꯣ ꯏꯅꯝꯃ, ꯑꯩꯈꯣꯏ ꯑꯅꯤꯅ ꯁꯤꯡꯖꯨꯗꯣ ꯃꯣꯏꯔꯣꯝꯗ ꯍꯦꯛ ꯑꯣꯟꯁꯤꯜꯂꯒ ꯆꯥꯔꯨꯔꯦ꯫ ꯅꯠꯇꯦ, ꯀꯔꯤ ꯋꯥꯈꯜꯅꯣ ꯍꯥꯏꯕꯅꯤꯗ꯫ ꯃꯣꯏꯁꯨ ꯍꯦꯛꯇ ꯆꯥꯅꯤꯡꯉꯤ ꯈꯪꯗꯦ, ꯆꯥꯅꯤꯡꯗꯦ ꯈꯪꯗꯦ꯫ ꯑꯩꯈꯣꯏꯔꯣꯝꯗ ꯑꯣꯟꯁꯤꯜꯂꯛꯂꯒ ꯁꯤꯡꯖꯨ ꯆꯥꯔꯒ ꯍꯦꯛꯇ ꯑꯩꯈꯣꯏꯗ ꯑꯇꯝꯅꯅ ꯈꯠꯅꯍꯧꯔꯛꯄꯩ ꯋꯥꯅꯤ꯫ ꯊꯥꯔꯣꯅ, ꯑꯣꯍꯣ, ꯌꯥꯔꯦ, ꯌꯥꯔꯦ, ꯑꯉꯥꯡꯁꯤꯡꯒ ꯃꯥꯟꯅꯕ ꯍꯧꯅꯗꯦ ꯕꯤꯅꯥ꯫ ꯅꯅꯥꯎꯅꯨꯄꯤꯅꯤ ꯃꯦꯝꯊꯣꯏꯁꯨ꯫ ꯂꯩꯕꯤꯅ, ꯍꯦꯔꯥ, ꯑꯩꯈꯣꯏꯅ ꯃꯣꯏꯁꯦ ꯏꯆꯟꯅꯤ ꯏꯅꯥꯎꯅꯤ ꯈꯟꯖꯕꯩ ꯋꯥꯅꯤ꯫ ꯃꯣꯏꯅꯗꯤꯅꯦ ꯑꯩꯈꯣꯏꯁꯦ ꯄꯨꯔꯥ ꯃꯤꯇꯣꯞꯅꯤ ꯈꯜꯂꯤꯁꯦ꯫ ꯕꯤꯅꯥꯒ ꯂꯩꯕꯤꯒ ꯁꯅꯥꯔꯩ ꯑꯃꯗꯤ ꯃꯦꯝꯊꯣꯏꯒꯤ ꯃꯔꯝꯗ ꯍꯨꯜꯂꯒ ꯉꯥꯡꯕ ꯌꯥꯕ ꯉꯥꯡꯂꯝꯂꯒ ꯆꯠꯈ꯭ꯔꯦ꯫ ꯁꯣꯝꯗ ꯃꯣꯏꯅ ꯇꯧꯅꯔꯤꯁꯤꯡꯗꯨ ꯂꯣꯟꯅ ꯂꯨꯝꯗꯨꯅ ꯌꯦꯡꯂꯤꯕ ꯃꯦꯝꯊꯣꯏꯅ ꯈꯪꯂꯦ꯫ ꯏꯅꯝꯃ, ꯃꯣꯏ ꯍꯤꯡꯆꯥꯕꯤ ꯑꯅꯤꯁꯦ ꯆꯠꯈ꯭ꯔꯦ꯫ ꯁꯅꯥꯔꯩꯅ, ꯑꯣ, ꯂꯥꯎ, ꯂꯥꯎ꯫ ꯃꯣꯏꯗ ꯍꯤꯒꯥꯏ ꯋꯥ ꯉꯥꯡꯕ ꯍꯩꯕ꯭ꯔꯣ? ꯑꯩꯈꯣꯏꯁꯨ ꯍꯩ꯫ ꯆꯠꯁꯤ ꯂꯥꯎ, ꯑꯩꯈꯣꯏꯅꯤꯁꯨ ꯃꯈꯣꯏ ꯃꯅꯥꯛꯇ꯫ ꯍꯣꯏ, ꯏꯅꯝꯃ꯫ ꯊꯥꯖꯅ, ꯑꯅꯤ ꯑꯃ ꯆꯠꯈꯤꯗ ꯉꯥꯏ, ꯑꯅꯤ ꯑꯃꯃꯨꯛ ꯂꯥꯛꯑꯦꯅꯦ꯫ ꯏꯅꯝꯃ, ꯂꯤꯂꯥꯔ ꯗ꯭ꯔꯃꯥꯔ ꯇꯥꯁꯦ꯫ ꯍꯩ, ꯇꯨꯃꯤꯟ ꯂꯩꯌꯨ, ꯑꯃꯨꯛ ꯇꯥꯈꯤꯅꯤ꯫ ꯁꯅꯥꯔꯩ, ꯃꯦꯝꯊꯣꯏ, ꯀꯩꯗꯧꯔꯦ? ꯂꯥꯎ, ꯂꯥꯎ, ꯆꯪꯉꯛꯑꯣ, ꯐꯝꯃꯣ꯫ ꯃꯦꯝꯊꯣꯏꯅ, ꯏꯅꯝꯃ ꯌꯥꯏꯃ, ꯏꯆꯦ ꯊꯥꯖ, ꯍꯧꯖꯤꯛ ꯋꯥꯏꯗ ꯍꯤꯡꯆꯥꯕꯤ ꯑꯅꯤ ꯂꯥꯛꯑꯝꯃꯤꯗꯣ ꯀꯩ ꯍꯥꯏꯔꯝꯃꯤꯅꯣ? ꯁꯅꯥꯔꯩꯅ, ꯑꯐꯕ ꯋꯥꯗꯤ ꯍꯥꯏꯔꯝꯃꯣꯏ, ꯑꯩ ꯈꯪꯉꯦꯕ꯫ ꯀꯩ ꯍꯥꯏꯔꯝꯃꯤ ꯏꯆꯦ ꯌꯥꯏꯃ? ꯀꯩꯁꯨ ꯑꯍꯦꯟꯕ ꯋꯥ ꯍꯥꯏꯔꯝꯕ ꯅꯠꯇꯦꯗ꯫ ꯃꯦꯝꯊꯣꯏꯅ, ꯏꯅꯝꯃ ꯌꯥꯏꯃ, ꯀꯩꯅꯣꯗ, ꯃꯣꯏꯒꯤ ꯃꯤꯆꯪꯒ ꯆꯪꯂꯤꯕ ꯍꯥꯏꯗꯨꯔꯣ ꯅꯣꯏꯒꯤꯗꯨꯕꯣ? ꯊꯥꯖꯅ, ꯃꯦꯝꯊꯣꯏ, ꯀꯔꯤꯅꯣꯅꯦ? ꯏꯅꯝꯇꯣꯟ, ꯀꯩꯁꯨ ꯍꯥꯏꯔꯝꯕ ꯅꯠꯇꯤꯌꯦ꯫ ꯉꯁꯤ ꯈꯠꯅꯕꯒꯤ ꯋꯥꯒ ꯑꯝꯇ ꯍꯥꯏꯔꯝꯗꯦꯀꯣ꯫ ꯆꯨꯝꯅ ꯁꯨꯝ ꯋꯥꯔꯤ ꯋꯥꯇꯥꯏ ꯁꯥꯕꯅꯤ꯫ ꯁꯅꯥꯔꯩꯅ, ꯍꯣꯏ, ꯍꯣꯏ, ꯑꯣꯏꯔꯝꯕꯁꯨ ꯌꯥꯏ꯫ ꯑꯗꯣ ꯑꯩꯅ ꯍꯥꯏꯗꯤꯅꯦ ꯊꯥꯖ, ꯃꯣꯏ ꯈꯛꯇ ꯁꯤꯡꯖꯨ ꯆꯥꯅꯤ ꯍꯥꯏꯕ ꯂꯩꯇꯦ꯫ ꯃꯣꯏ ꯆꯥꯔꯦꯅ ꯑꯩꯈꯣꯏꯁꯨ ꯆꯥꯔꯤꯅꯤ ꯁꯤꯅꯤꯁꯦ꯫ ꯃꯣꯏꯅ ꯆꯥꯕ ꯆꯥꯗꯕ ꯑꯩꯈꯣꯏꯗꯤ ꯀꯔꯤꯝ ꯈꯪꯖꯗꯦ꯫ ꯃꯣꯏꯅ ꯑꯩꯈꯣꯏꯅ ꯆꯥꯕꯁꯤꯗ ꯑꯁꯨꯛ ꯌꯥꯝ ꯌꯦꯡꯁꯤꯜꯂꯤꯁꯦ ꯑꯉꯛꯄꯅꯤꯀꯣ꯫ ꯁꯅꯥꯔꯩꯒ ꯃꯦꯝꯊꯣꯏꯒ ꯃꯈꯣꯏ ꯑꯅꯤꯁꯨ ꯃꯤꯋꯥ ꯉꯥꯡꯕ ꯌꯥꯕ ꯉꯥꯡꯂꯝꯃꯤ, ꯕꯤꯅꯥ, ꯂꯥꯏꯕꯤ ꯃꯈꯣꯏ ꯑꯅꯤꯒꯤ ꯃꯇꯥꯡꯗ꯫ ꯃꯈꯣꯏ ꯂꯣꯏꯅ ꯆꯠꯅꯈ꯭ꯔꯕꯗ ꯊꯥꯖꯅ, ꯏꯅꯝꯃ, ꯀꯥꯟꯗꯦ, ꯅꯨꯃꯤꯗꯥꯡꯒꯤ ꯆꯥꯛ ꯊꯣꯡꯅꯕ ꯇꯧꯔꯁꯤ꯫ ꯍꯣꯏꯅꯦ, ꯑꯗꯨꯅ ꯐꯔꯅꯤꯀꯣ꯫ ꯑꯁꯨꯝꯅ ꯅꯨꯃꯤꯠꯇꯨ ꯍꯧꯈ꯭ꯔꯦ꯫ ꯍꯦꯟꯕꯅ, ꯃꯅꯝꯃ, ꯊꯔꯣ꯫ ꯑꯣ, ꯇꯥꯔꯦ, ꯇꯥꯔꯦ꯫ ꯍꯩꯃꯥ, ꯑꯩꯈꯣꯏ ꯇꯌꯥꯏ ꯍꯟꯕꯤꯔꯛꯑꯦꯗꯅ꯫ ꯑꯃꯨꯛ ꯆꯠꯇꯣꯏꯅꯤ꯫ ꯅꯣꯏꯗ ꯁꯦꯜ ꯈꯔ ꯄꯤꯔꯝꯒꯦ ꯍꯥꯏꯗꯅ ꯂꯥꯛꯏꯕꯅꯤ꯫ ꯅꯣꯏꯕꯨ ꯆꯥꯛꯀ ꯆꯥꯔꯕ꯭ꯔꯣ? ꯆꯥꯔꯦ꯫ ꯃꯈꯣꯏ ꯇꯌꯥꯏ ꯂꯥꯛꯀꯅꯤ ꯈꯪꯗꯕꯅꯤꯅ ꯆꯥꯛ ꯑꯝꯇ ꯍꯥꯞꯇꯦ꯫ ꯌꯥꯅꯤ, ꯑꯃꯨꯛ ꯊꯣꯡꯒꯠꯀꯦ꯫ ꯍꯣꯏꯅꯦ, ꯈꯔ ꯊꯣꯡꯒꯠꯂꯣ꯫ ꯑꯩ ꯆꯥꯗ꯭ꯔꯤ, ꯆꯥꯛ ꯂꯥꯝꯃꯦ꯫ ꯊꯥꯖ, ꯅꯣꯏ ꯇꯌꯥꯏ ꯂꯥꯛꯏꯅꯦ, ꯑꯝꯇ ꯊꯣꯛꯂꯛꯑꯣ꯫ ꯇꯌꯥꯏ, ꯑꯩꯒꯤ ꯀꯩ ꯂꯩꯔꯛꯀꯦ? ꯀꯩꯁꯨ ꯂꯩꯔꯛꯇꯦ, ꯁꯦꯜ ꯄꯤꯒꯦ ꯂꯥꯛꯄꯅꯤ꯫ ꯑꯁꯤꯅ ꯅꯪꯒꯤ ꯑꯄꯥꯝꯕꯗꯣ ꯅꯅꯝꯃꯒ ꯄꯨꯟꯅ ꯂꯩꯃꯤꯟꯅꯔꯣ꯫ ꯃꯅꯝꯃ, ꯑꯩ ꯏꯇꯩꯃ ꯍꯣꯏꯗ ꯆꯠꯂꯨꯒꯦ꯫ ꯇꯥꯆꯧꯅ ꯁꯦꯜ ꯈꯔ ꯄꯤꯔꯛꯄꯅꯤ꯫ ꯊꯥꯖ, ꯁꯤꯅ ꯅꯅꯝꯃ ꯇꯣꯝꯕꯤ ꯍꯣꯏꯗ ꯄꯤꯔꯨꯔꯣ꯫ ꯃꯅꯝꯃ, ꯆꯥꯛ ꯊꯣꯡꯒꯠꯂꯝꯃꯨꯀꯣ, ꯉꯥꯏꯍꯥꯛ ꯄꯣꯊꯥꯔꯒ ꯑꯩ ꯑꯃꯨꯛ ꯆꯠꯇꯣꯏꯅꯤ꯫ ꯍꯣꯏ, ꯍꯣꯏ꯫ ꯂꯥꯏꯕꯤꯅ, ꯍꯩꯃꯥ, ꯌꯥꯏꯃ, ꯅꯣꯏ ꯂꯥꯛꯑꯕ꯭ꯔꯣ? ꯅꯌꯥꯝꯕꯗꯤ? ꯏꯇꯩꯃ, ꯇꯥꯆꯧꯗꯤ ꯂꯥꯛꯇ꯭ꯔꯤ꯫ ꯏꯇꯣꯝꯇꯅꯤ ꯂꯥꯛꯏꯁꯦ꯫ ꯇꯥꯆꯧꯅ ꯄꯤꯌꯨꯅ ꯄꯤꯔꯛꯄꯅꯤ ꯁꯦꯜꯁꯦ꯫ ꯃꯇꯝ ꯈꯔ ꯍꯦꯟꯅ ꯁꯥꯡꯊꯅ ꯑꯥꯗ ꯑꯩꯈꯣꯏ ꯂꯩꯕ ꯇꯥꯔꯦ, ꯊꯕꯛ ꯂꯣꯏꯗꯕꯒꯤ꯫ ꯑꯗꯨꯅ ꯑꯩ ꯁꯦꯜ ꯄꯤꯕ ꯂꯥꯛꯂꯤꯕꯅꯤ꯫ ꯆꯥꯛ ꯆꯥꯔꯒ ꯉꯥꯏꯍꯥꯛ ꯄꯣꯊꯥꯔꯒ ꯆꯠꯈꯤꯗꯣꯏꯅꯦ ꯑꯃꯨꯛ꯫ ꯑꯣ, ꯐꯔꯦ, ꯐꯔꯦ ꯑꯗꯨꯗꯤ꯫ ꯑꯩꯈꯣꯏ ꯕꯤꯅꯥꯗꯤ ꯎꯗꯦ, ꯀꯥꯏ ꯆꯠꯈ꯭ꯔꯦ? ꯂꯩꯔꯝꯕꯅꯦ ꯍꯧꯖꯤꯛ ꯋꯥꯏꯗ, ꯀꯗꯥꯏ ꯂꯩꯈ꯭ꯔꯕꯅꯣ ꯈꯪꯗꯦꯅꯦ꯫ ꯐꯔꯦ, ꯐꯔꯦ, ꯑꯗꯨꯗꯤ ꯏꯇꯩꯃ, ꯑꯩ ꯑꯃꯨꯛ ꯌꯨꯝꯂꯣꯝꯗ ꯉꯥꯛꯇ ꯄꯣꯊꯥꯔꯨꯈꯤꯒꯦ꯫ ꯍꯣꯏ, ꯍꯣꯏ꯫ ꯏꯁ, ꯁꯦꯜꯁꯤꯅ ꯀꯌꯥ ꯄꯤꯔꯛꯂꯤꯕꯖꯥꯠꯅꯣ? ꯃꯅꯥꯎꯁꯦ ꯊꯥꯔꯛꯇ꯭ꯔꯁꯨ ꯃꯥꯅ ꯀꯣꯛ ꯂꯥꯛꯀꯦ ꯍꯥꯏꯗꯦ꯫ ꯁꯣꯝꯗ ꯇꯝꯗꯧ ꯄꯥꯎ ꯃꯌꯥꯝꯁꯤꯒ꯫ ꯊꯥꯖꯅ, ꯏꯅꯝꯃ ꯁꯅꯥꯔꯩ, ꯃꯦꯝꯊꯣꯏ! ꯀꯩꯅꯣ, ꯀꯅꯥꯝ ꯂꯩꯇꯖꯥꯠꯂꯣ? ꯊꯣꯡꯁꯨ ꯂꯣꯜꯂꯤꯅꯦ꯫ ꯀꯗꯥꯏꯗ ꯑꯃꯨꯛ ꯆꯠꯈ꯭ꯔꯕꯖꯥꯠꯅꯣ? ꯌꯨꯝꯗ ꯉꯥꯛꯇ ꯂꯩꯇꯦ ꯃꯈꯣꯏ ꯑꯅꯤꯁꯦ꯫ ꯊꯣꯡꯒꯥꯜꯂꯣꯝꯗ ꯃꯦꯝꯊꯣꯏꯒ ꯁꯅꯥꯔꯩꯒ ꯆꯪꯂꯛꯂꯤꯕꯗꯨ ꯎꯔꯗꯨꯅ ꯃꯈꯣꯏꯒꯤ ꯅꯥꯛꯇ ꯆꯪꯁꯤꯟꯗꯨꯅ ꯁꯦꯜꯗꯨ ꯄꯤ꯫ ꯏꯅꯝꯃ ꯁꯅꯥꯔꯩ, ꯁꯦ, ꯇꯥꯇꯣꯟꯅ ꯄꯤꯌꯨꯅ ꯄꯤꯔꯛꯄꯅꯦ ꯍꯥꯏꯌꯦ꯫ ꯃꯣꯏꯗꯤ ꯂꯥꯛꯇ꯭ꯔꯤ꯫ ꯑꯩꯈꯣꯏ ꯇꯌꯥꯏ ꯑꯣꯏꯅ ꯂꯥꯛꯏ꯫ ꯍꯟꯗꯛꯇꯤ ꯈꯔ ꯀꯨꯏꯅ ꯌꯨꯝꯗ ꯍꯜꯂꯛꯑꯣꯏꯁꯨ ꯍꯥꯏꯕꯅꯤ꯫ ꯊꯕꯛ ꯃꯌꯥꯝ ꯂꯣꯏꯁꯤꯟꯗꯧ ꯂꯩꯌꯦꯅ꯫ ꯑꯣ, ꯐꯔꯦ, ꯐꯔꯦ꯫ ꯃꯣꯏ ꯂꯥꯛꯄ ꯂꯥꯛꯇꯕ ꯁꯦꯜ ꯄꯤꯔꯛꯏꯁꯦ ꯐꯔꯕꯅꯤ꯫ ꯑꯩꯈꯣꯏꯁꯨ ꯁꯦꯜ ꯑꯃꯠꯇ ꯂꯩꯁꯤꯜꯂꯛꯇ꯭ꯔꯦꯕ, ꯅꯠꯇ꯭ꯔꯥ ꯃꯦꯝꯊꯣꯏ? ꯍꯣꯏ, ꯃꯥꯅꯦ ꯏꯅꯝꯃ꯫ ꯊꯥꯖꯅ, ꯊꯣꯡꯒꯥꯜꯂꯣꯝꯗꯩ ꯆꯪꯉꯛꯏꯁꯦ ꯀꯥꯏ ꯆꯠꯂꯨꯏꯅꯣ? ꯁꯅꯥꯔꯩꯅ, ꯀꯩꯁꯨ ꯆꯠꯇꯦ, ꯀꯩꯁꯨ ꯆꯠꯇꯦ꯫ ꯑꯃꯨꯛ ꯑꯩꯈꯣꯏꯁꯦ ꯄꯥꯟꯅꯗꯅ ꯁꯦꯟꯅꯔ ꯂꯩꯔꯦ꯫ ꯃꯦꯝꯊꯣꯏ, ꯂꯥꯛꯑꯣ ꯁꯠ꯫ ꯊꯥꯖ ꯀꯩꯝ ꯍꯥꯏꯔꯝꯗꯅ ꯃꯌꯨꯝꯂꯣꯝꯗ ꯂꯥꯛꯏ꯫ ꯍꯦꯟꯕꯁꯨ ꯆꯥꯛ ꯏꯁꯤꯡ ꯆꯥꯔꯒ ꯉꯥꯏꯍꯥꯛ ꯄꯣꯊꯥꯔꯒ ꯑꯃꯨꯛ ꯆꯠꯈ꯭ꯔꯦ꯫ ꯃꯊꯪꯒꯤ ꯅꯨꯃꯤꯠꯅꯤ꯫ ꯅꯨꯃꯤꯠ ꯈꯨꯗꯤꯡꯒꯤ ꯈꯠꯅꯗꯣꯏꯒꯤ ꯆꯩꯅꯗꯣꯏꯒꯤ ꯇꯧꯔꯒ ꯂꯩꯔꯕ ꯂꯥꯏꯕꯤ ꯑꯃꯗꯤ ꯁꯅꯥꯔꯩ, ꯃꯈꯣꯏ ꯃꯈꯣꯏꯒꯤ ꯃꯇꯦꯡ ꯄꯥꯡꯖꯗꯣꯏꯒꯤ ꯂꯩꯔꯕꯤ ꯕꯤꯅꯥ ꯑꯃꯗꯤ ꯃꯦꯝꯊꯣꯏꯅꯤ꯫ ꯉꯁꯤꯁꯨ ꯑꯃꯨꯛ ꯈꯠꯅꯕꯒꯤ ꯃꯔꯝ ꯑꯃ ꯂꯩꯅꯔꯤ꯫ ꯁꯅꯥꯔꯩ ꯑꯃꯗꯤ ꯃꯦꯝꯊꯣꯏ ꯐꯤ ꯁꯨꯔꯤ꯫ ꯃꯈꯣꯏꯅ ꯇꯧꯔꯤꯕ ꯁꯨꯝꯅ ꯁꯣꯝꯗꯁꯨ ꯐꯤ ꯃꯌꯥꯝ ꯑꯃ ꯄꯨꯊꯣꯛꯇꯨꯅ ꯕꯤꯅꯥꯒ ꯂꯩꯕꯤꯒꯁꯨ ꯐꯤ ꯁꯨꯅꯔꯤ꯫ ꯃꯦꯝꯊꯣꯏꯅ, "ꯏꯅꯝꯃ, ꯐꯤ ꯌꯥꯝꯁꯦ ꯋꯥꯗꯤ ꯋꯥꯔꯦ꯫ ꯅꯣꯡꯃ ꯅꯣꯡꯃꯒꯤ ꯁꯦꯠꯄ ꯐꯤꯗꯨ ꯁꯨꯔꯗꯤ ꯁꯨꯃꯥꯏꯅꯁꯨ ꯋꯥꯔꯣꯏꯀꯣ?" "ꯑꯗꯨꯕꯨ ꯇꯜꯂꯕꯅꯤꯅ ꯃꯌꯥꯝ ꯃꯌꯥꯝ ꯂꯩꯔꯀꯥꯟꯗ ꯁꯨꯕ ꯇꯥꯕꯅꯤ꯫ ꯐꯧꯐꯝꯕꯨ ꯏꯔꯩ ꯑꯃ ꯂꯩꯇ꯭ꯔꯦꯅ ꯇꯧꯔꯤꯁꯦ꯫ ꯑꯗꯣ ꯏꯆꯦ ꯊꯔꯣ ꯍꯣꯏꯔꯣꯝꯗ ꯐꯧꯔꯁꯤ꯫ ꯅꯣꯏꯒꯤ ꯅꯅꯝꯃ ꯌꯥꯏꯃꯕꯨ ꯉꯁꯤ ꯐꯤ ꯁꯨꯅꯤ ꯇꯥꯈꯤꯕ꯭ꯔꯣ ꯅꯪꯕꯣ?" "ꯇꯥꯗꯦꯗ, ꯈꯪꯗꯦ ꯑꯩꯗꯤ꯫ ꯀꯩꯁꯨ ꯁꯨꯔꯝꯃꯣꯏꯌꯦ꯫ ꯃꯣꯏꯒꯤ ꯈꯔ ꯐꯧꯔꯤꯁꯤꯅ ꯂꯣꯏꯔꯝꯃꯅꯤ꯫ ꯃꯣꯏꯗꯤ ꯑꯩꯈꯣꯏꯗꯧꯅ ꯑꯃꯣꯠꯄ ꯐꯤ ꯅꯝꯁꯤꯜꯂꯒ ꯊꯝꯗꯕꯅꯤ꯫ ꯅꯨꯡꯇꯤꯒꯤ ꯍꯦꯛ ꯑꯃꯅꯤ ꯑꯗꯨꯝ ꯁꯦꯠ ꯆꯥꯔꯨꯕꯁꯤꯡꯗꯣ ꯑꯃꯨꯛꯇꯪ ꯑꯗꯨ ꯑꯗꯨꯝ ꯁꯨꯗꯣꯛꯄꯅꯤ꯫" "ꯑꯣ, ꯑꯗꯨ ꯑꯣꯏꯔꯒꯅ ꯃꯣꯏꯔꯣꯝꯗ ꯈꯔ ꯐꯧꯔꯁꯤ꯫ ꯏꯅꯝꯃ, ꯅꯪ ꯑꯗꯨꯝ ꯐꯧꯔꯨꯔꯣ, ꯑꯩ ꯐꯤꯁꯤꯡꯁꯦ ꯊꯥꯗꯣꯛꯑꯝꯃꯒꯦ꯫" ꯁꯣꯝꯗ ꯕꯤꯅꯥꯅ, "ꯍꯩ, ꯉꯥꯏꯈꯣꯅꯦ, ꯅꯪꯒꯤ ꯐꯤ ꯁꯨꯕꯒꯗꯣ ꯑꯝꯇ ꯂꯦꯞꯈꯣ꯫ ꯇꯨ ꯇꯨ, ꯑꯁꯤꯗꯒꯤ ꯄꯛꯇꯕꯤꯁꯦ ꯐꯤ ꯁꯨꯔꯤ ꯃꯥꯜꯂꯦ꯫ ꯃꯣꯏꯒꯤꯁꯦ ꯑꯩꯈꯣꯏꯅ ꯐꯤ ꯃꯌꯥꯝ ꯁꯨꯔꯤꯁꯦ ꯃꯣꯏꯗ ꯐꯧꯔꯛꯀꯅꯤ, ꯑꯩꯈꯣꯏꯒꯤ ꯐꯤ ꯐꯧꯐꯝ ꯂꯩꯇꯦ ꯀꯥꯏꯅꯒ ꯇꯧꯔꯤ ꯁꯣꯏꯅ ꯑꯣꯏꯔꯝꯒꯅꯤꯕ ꯁꯤ꯫" "ꯍꯣꯏꯅꯦ ꯏꯅꯝꯃ, ꯃꯗꯨ ꯁꯣꯏꯅ ꯑꯣꯏꯔꯝꯒꯅꯤꯕꯣ꯫ ꯀꯥꯟꯗꯦꯁꯤ ꯏꯅꯝꯃ, ꯀꯗꯥꯏ? ꯐꯤ ꯊꯥꯗꯣꯛꯄꯁꯤꯡꯗꯣ ꯄꯤꯔꯛꯑꯣ, ꯑꯩꯅꯦ ꯐꯧꯔꯨꯒꯦꯕ꯫" "ꯑꯃꯨꯛ ꯈꯠꯅꯔꯛꯀꯅꯤꯀꯣ, ꯃꯤꯅ ꯉꯝꯍꯟꯕ ꯌꯥꯗꯦ꯫" ꯕꯤꯅꯥꯗꯣ ꯐꯠ ꯂꯥꯛꯏ꯫ ꯁꯅꯥꯔꯩ ꯃꯗꯨ ꯎꯕꯗ, "ꯀꯩꯗꯧꯔꯦ? ꯐꯤ ꯐꯧꯒꯦ ꯍꯥꯏꯔꯣ? ꯐꯧꯐꯝꯕꯨ ꯏꯔꯩ ꯑꯃ ꯂꯩꯇ꯭ꯔꯦꯗ꯫" "ꯌꯥꯅꯤ, ꯑꯁ꯭ꯋꯥꯏꯗ ꯁꯨꯝ ꯐꯧꯔꯒꯦ꯫ ꯏꯅꯝꯃꯩꯗꯣ ꯈꯔ ꯇꯥꯁꯤꯟꯕꯤꯌꯨ꯫ ꯏꯅꯝꯃꯍꯣꯏꯗꯤ ꯐꯤ ꯃꯔꯥꯡ ꯀꯥꯏꯅ ꯐꯧꯐꯝꯁꯨ ꯂꯩꯌꯦ꯫ ꯀꯩꯒꯤꯅꯣ ꯁꯤꯗ ꯐꯧꯔꯤꯁꯦ?" "ꯑꯣ, ꯐꯤ ꯐꯧꯐꯝ ꯃꯌꯥꯝ ꯑꯃ ꯂꯩꯌꯦ, ꯑꯗꯨꯅꯕꯨ ꯐꯧꯔꯤꯕꯁꯤꯅꯤ꯫ ꯑꯩꯈꯣꯏ ꯐꯤ ꯃꯌꯥꯝ ꯑꯃ ꯁꯨꯔꯤꯁꯤ ꯎꯗ꯭ꯔꯣ? ꯅꯣꯏꯁꯨ ꯐꯧꯐꯝ ꯁꯦꯝꯃꯨ ꯀꯩꯅꯣ꯫ ꯃꯤꯒꯤꯁꯤꯗ ꯐꯧꯔꯤꯁꯦ ꯏꯀꯥꯏꯗ꯭ꯔꯣ?" "ꯏꯅꯝꯃ, ꯅꯣꯏꯒꯤꯗ ꯐꯧꯖꯕ ꯅꯠꯇꯦ, ꯑꯩꯈꯣꯏꯒꯤ ꯏꯅꯝꯃ ꯌꯥꯏꯃꯈꯣꯏꯒꯤꯗ ꯐꯧꯖꯕꯅꯤ꯫" "ꯍꯦ ꯑꯉꯥꯡ, ꯀꯩꯅꯣꯅꯦ? ꯅꯪꯒꯤꯁꯦ ꯈꯠꯅꯕ ꯍꯧꯕ ꯆꯪꯉꯛꯏꯔꯣ? ꯍꯦꯔꯥ ꯏꯅꯝꯃ, ꯀꯩꯅꯣꯗ, ꯏꯅꯝꯃꯒꯤꯁꯤꯗꯤ ꯍꯦꯛꯇ ꯈꯠꯅꯕ ꯍꯧꯕ ꯇꯥꯔꯦ꯫ ꯍꯦ ꯑꯉꯥꯡ, ꯃꯤꯉꯝꯕꯤ! ꯍꯣ ꯏꯅꯝꯃꯁꯨ ꯃꯧ ꯃꯤꯉꯝꯕꯤ!" ꯂꯩꯕꯤꯅ, "ꯀꯩꯗꯧꯅꯔꯒꯦ ꯕꯤꯅꯥ?" ꯃꯦꯝꯊꯣꯏꯁꯨ ꯂꯥꯛꯇꯨꯅ, "ꯏꯅꯝꯃ, ꯑꯃꯨꯛ ꯀꯩꯗꯧꯅꯔꯒꯦ?" ꯑꯁꯤ ꯍꯥꯏꯔꯒ ꯃꯥꯒꯤ ꯃꯥꯒꯤ ꯃꯤꯆꯪ ꯑꯣꯏꯅꯗꯨꯅ ꯈꯠꯅꯕ ꯍꯧꯒꯦ ꯇꯧꯔꯛꯄ ꯑꯗꯨꯋꯥꯏꯗ ꯅꯨꯄꯥ ꯃꯆꯥ ꯃꯁꯛ ꯃꯇꯧ ꯐꯖꯕ ꯑꯃ ꯂꯥꯛꯇꯨꯅ, "ꯀꯩꯅꯣꯝꯇ ꯍꯪꯖꯒꯦꯕ꯫" ꯕꯤꯅꯥꯅ, ꯌꯥꯅꯤ, ꯍꯦꯛꯇ ꯍꯥꯏꯕꯤꯌꯨ꯫" ꯃꯦꯝꯊꯣꯏꯁꯨ ꯍꯦꯛꯇ ꯈꯨꯝꯂꯛꯏ, "ꯀꯅꯥ ꯍꯪꯕꯅꯣ? ꯑꯩꯉꯣꯟꯗ ꯍꯦꯛꯇ ꯍꯥꯏꯕꯤꯌꯨ꯫" "ꯀꯩꯅꯣꯅꯦ, ꯊꯥꯖ ꯍꯣꯏꯒꯤ ꯌꯨꯝꯁꯤꯕꯨ?" ꯊꯥꯖ ꯄꯜꯂꯛꯄꯗꯨꯗ ꯃꯈꯣꯏ ꯃꯔꯤꯗꯨ ꯑꯃꯒ ꯑꯃꯒ ꯃꯨꯟꯅ ꯃꯨꯟꯅ ꯌꯦꯡꯅꯩ꯫ ꯑꯁꯨꯝꯅ ꯂꯩꯔꯤꯉꯩ ꯊꯔꯣ ꯊꯣꯛꯂꯛꯇꯨꯅ, "ꯄꯥꯔꯤ, ꯅꯪ ꯂꯥꯛꯏꯔꯣ?" "ꯍꯣꯏ ꯏꯇꯩꯃ, ꯊꯥꯖꯕꯨ ꯂꯩꯈꯤꯕ꯭ꯔꯣ?" "ꯂꯩꯌꯦ, ꯂꯩꯌꯦ, ꯂꯥꯛꯑꯣ ꯆꯪꯉꯣ꯫" ꯑꯁꯨꯝꯅ ꯅꯨꯄꯥ ꯑꯗꯨ ꯃꯥꯡꯒꯣꯜꯂꯣꯝꯗ ꯐꯝꯈꯤꯕꯗꯨꯗ ꯃꯈꯣꯏ ꯃꯔꯤꯁꯨ ꯑꯃꯒ ꯑꯃꯒ ꯃꯆꯤꯜ ꯄꯥꯏꯊꯣꯛꯅꯗꯨꯅ ꯆꯠꯅꯈ꯭ꯔꯦ꯫ ꯄꯥꯔꯤꯅ, "ꯊꯥꯖ, ꯑꯩꯅ ꯂꯥꯛꯏꯁꯦ ꯑꯇꯩꯒꯤ ꯅꯠꯇꯦ꯫ ꯏꯃꯥꯅ ꯑꯩꯈꯣꯏ ꯔꯨꯝꯗ ꯑꯃꯨꯛꯇ ꯂꯥꯛꯑꯣ ꯍꯥꯏꯔꯨꯆꯣ ꯍꯥꯏꯅ ꯂꯥꯛꯄꯅꯦ꯫ ꯏꯃꯥꯁꯨ ꯁꯣꯟꯖꯤꯜꯂꯛꯑꯦ꯫ ꯏꯆꯤꯜ ꯏꯅꯥꯎ ꯑꯅꯤꯁꯨꯕꯁꯨ ꯅꯠꯇꯦ, ꯑꯩ ꯏꯇꯣꯝꯇ ꯑꯩꯁꯨ ꯇꯧꯐꯝ ꯈꯪꯗ꯭ꯔꯦ꯫ ꯏꯀꯥꯏ ꯏꯀꯥꯏꯅ ꯑꯩꯗ ꯂꯥꯛꯑꯕꯅꯤ꯫" ꯊꯔꯣꯅ, "ꯅꯣꯏꯒꯤ ꯋꯥꯔꯤꯁꯤꯕꯨ ꯊꯥꯖ, ꯏꯅꯝꯃꯕꯨ ꯚꯥꯞ ꯑꯃ ꯏꯇꯥ ꯇꯥꯗ꯭ꯔꯦꯅꯦ꯫ ꯄꯥꯔꯤ, ꯅꯪꯕꯨ ꯅꯇꯣꯝꯇ ꯂꯥꯛꯏꯔꯣ?" "ꯂꯥꯛꯇꯦꯗ, ꯃꯔꯨꯞ ꯑꯃꯒ ꯂꯥꯛꯏ꯫ ꯃꯥꯗꯤ ꯑꯁꯣꯝꯗ ꯂꯩꯍꯧꯔꯦ꯫ ꯑꯩ ꯏꯇꯣꯝꯇ ꯑꯗꯨꯝ ꯆꯪꯉꯕꯅꯤ꯫" "ꯏꯅꯝꯃ, ꯇꯩ ꯍꯥꯏꯗꯤꯗꯤ ꯍꯥꯏꯗꯣꯛꯄꯤꯅꯨ꯫ ꯇꯥ ꯄꯥꯔꯤꯒ ꯑꯩꯒ ꯀꯨꯏꯔꯦ ꯈꯪꯅꯔꯛꯄ꯫" "ꯑꯣꯍꯣ, ꯑꯣꯍꯣ, ꯑꯩ ꯚꯥꯞ ꯇꯥꯔꯦ, ꯑꯩ ꯚꯥꯞ ꯇꯥꯔꯦ꯫ ꯄꯥꯔꯤ, ꯑꯩꯈꯣꯏ ꯊꯥꯖ ꯑꯃꯨꯛ ꯂꯥꯛꯍꯟꯗ꯭ꯔꯁꯨ ꯌꯦꯡꯉꯣꯏ꯫ ꯏꯃꯥ ꯅꯥꯕ ꯍꯦꯛ ꯐꯕꯒ ꯑꯩꯈꯣꯏ ꯁꯣꯝꯗ ꯉꯥꯏꯍꯥꯛꯇ ꯂꯥꯛꯄꯤꯌꯨ ꯍꯥꯏ꯫" ꯄꯥꯔꯤꯁꯨ ꯚꯥꯞ ꯇꯥꯏ ꯍꯥꯏꯔꯛꯂꯤꯕꯗꯨ, ꯑꯗꯨꯅ ꯃꯥꯁꯨ ꯈꯨꯝꯂꯛꯏ꯫ "ꯍꯣꯏ ꯏꯇꯩꯃ, ꯑꯗꯨꯗꯤ ꯑꯩ ꯑꯃꯨꯛ꯫" "ꯍꯣꯏ, ꯍꯣꯏ, ꯆꯠꯂꯨ, ꯆꯠꯂꯨ꯫ ꯊꯥꯖ, ꯉꯥꯏꯍꯥꯛꯇ ꯊꯤꯟꯕꯤꯔꯨꯆꯣꯗꯅ ꯊꯣꯡꯒꯥꯜ ꯐꯥꯎꯕ꯫" ꯄꯥꯔꯤꯒ ꯊꯥꯖꯒ ꯃꯈꯣꯏ ꯑꯅꯤꯅ ꯋꯥꯔꯤ ꯁꯥꯟꯅ ꯁꯥꯟꯅ ꯊꯣꯛꯈꯤꯕꯗꯨ ꯅꯥꯀꯟꯗ ꯂꯣꯟꯅ ꯌꯦꯡꯂꯤꯕ ꯕꯤꯅꯥ, ꯃꯦꯝꯊꯣꯏ ꯃꯈꯣꯏ ꯑꯅꯤꯅ ꯆꯥꯛꯅ ꯌꯦꯡꯍꯧꯔꯤ꯫ ꯃꯦꯝꯊꯣꯏꯅ, "ꯀꯩꯅꯣ, ꯑꯁꯤꯒꯤ ꯅꯨꯄꯥꯁꯤ ꯏꯆꯦ ꯊꯥꯖꯒ ꯈꯪꯅꯔꯤ ꯖꯥꯠꯂꯣ? ꯑꯁ, ꯌꯥꯝ ꯄꯥꯝꯃꯨꯏꯌꯦ ꯑꯩꯅ ꯉꯥꯎꯖꯔꯤꯁꯤꯒ꯫" ꯕꯤꯅꯥꯅ, "ꯑꯩꯈꯣꯏ ꯊꯥꯖꯒ ꯈꯪꯅꯔꯤ ꯃꯥꯜꯂꯦꯅꯦ ꯃꯁꯦ꯫ ꯅꯨꯄꯥꯁꯦ ꯑꯩꯅ ꯉꯥꯎꯖꯔꯨꯕꯁꯦ, ꯑꯁ, ꯐꯪꯂꯔꯣꯏꯗ꯫" ꯄꯥꯔꯤꯅ, "ꯊꯥꯖ, ꯅꯪ ꯑꯩꯉꯣꯟꯗ ꯂꯥꯟꯅ ꯂꯧꯔꯝꯒꯗ꯭ꯔꯥ ꯈꯪꯗꯦ꯫ ꯅꯣꯏꯗꯤ ꯆꯪꯉꯦꯅ꯫" "ꯂꯧꯗꯦꯗ, ꯀꯩꯁꯨ ꯀꯥꯏꯗꯦ꯫ ꯑꯗꯣ ꯏꯃꯥꯅ ꯃꯁꯥ ꯉꯝꯗꯦ ꯍꯥꯏꯗꯨꯕꯨ ꯀꯌꯥꯝ ꯀꯟꯅꯅꯣ?" "ꯈꯔ ꯀꯟꯅ ꯉꯝꯗꯕꯅꯤ꯫ ꯏꯃꯥꯅ ꯃꯃꯧ ꯃꯁꯛ ꯎꯅꯤꯡꯉꯤ, ꯅꯪ ꯑꯝꯇ ꯀꯧꯔꯨꯆꯣꯅ ꯍꯥꯏꯃꯟꯕꯗꯒꯤ ꯑꯩꯁꯨ ꯂꯥꯛꯄꯅꯤ꯫" "ꯐꯔꯦꯁꯦ, ꯏꯃꯥ ꯃꯁꯥ ꯉꯝꯗꯦ ꯍꯥꯏꯗꯣ ꯑꯩ ꯍꯌꯦꯡ ꯍꯦꯛꯇ ꯂꯥꯛꯑꯒꯦ꯫" "ꯂꯥꯛꯑꯅꯨ, ꯑꯗꯨꯒꯤ ꯁꯔꯨꯛ ꯍꯌꯦꯡ ꯏꯃꯥꯅ ꯅꯥꯕ ꯐꯔꯒ ꯏꯃꯥ ꯊꯥꯔꯛꯑꯒꯦ꯫" "ꯍꯣꯏ꯫" "ꯑꯗꯨꯗꯤ ꯅꯪꯁꯨ ꯂꯩꯍꯧꯔꯣꯀꯣ, ꯑꯩꯁꯨ ꯆꯠꯈ꯭ꯔꯒꯦ꯫" "ꯍꯣꯏ꯫" ꯑꯁꯨꯝꯅ ꯄꯥꯔꯤ ꯍꯦꯛ ꯆꯠꯈꯤꯕꯒ ꯕꯤꯅꯥꯅ ꯆꯪꯁꯤꯜꯂꯛꯂꯒ, "ꯊꯥꯖ, ꯅꯪꯕꯨ ꯑꯁꯤꯒꯤ ꯅꯨꯄꯥꯁꯤꯒ ꯈꯪꯅꯔꯤꯔꯣ?" ꯏꯆꯦ, ꯑꯩ꯫" ꯃꯦꯝꯊꯣꯏꯅ, "ꯏꯆꯦ, ꯈꯪꯅꯕ꯭ꯔꯣ ꯃꯥꯒ?" "ꯍꯣꯏ꯫" ꯑꯁꯤ ꯍꯥꯏꯔꯝꯂꯒ ꯆꯠꯈꯤ꯫ ꯀꯔꯣꯝꯗꯒꯤ ꯍꯥꯏꯖꯤꯜꯂꯛꯄ ꯑꯅꯤꯅꯣ ꯈꯪꯗꯦ, ꯃꯈꯣꯏ ꯑꯅꯤꯗꯨ ꯍꯦꯛ ꯎꯅꯕꯒ ꯁꯨꯛꯇꯣꯛꯅꯔꯒ ꯆꯠꯅꯈꯤ꯫ ꯃꯊꯪꯒꯤ ꯅꯨꯃꯤꯠꯅꯤ꯫ ꯂꯥꯏꯕꯤꯅ, "ꯍꯩ ꯊꯔꯣ, ꯁꯅꯥꯔꯩ, ꯅꯣꯏꯕꯨ ꯑꯃꯨꯛꯇ ꯂꯥꯛꯑꯣ ꯍꯥꯏꯕꯅꯦ꯫" ꯊꯔꯣꯅ, "ꯏꯆꯦ, ꯀꯩꯗꯧꯕꯤꯔꯒꯦ?" ꯁꯅꯥꯔꯩꯅ, "ꯑꯃꯨꯛ ꯀꯩꯗꯧꯅꯔꯒꯦ?" "ꯍꯩ, ꯅꯣꯏꯕꯨ ꯑꯃꯨꯛꯇ ꯇꯥꯈꯣꯅꯦ꯫ ꯑꯁ꯭ꯋꯥꯏꯗ ꯃꯤꯈꯩ ꯋꯥꯔꯤ ꯁꯥꯟꯅꯍꯧꯔꯤ, ꯋꯥ ꯋꯥ ꯂꯥꯎꯅꯍꯧꯔꯤ꯫ ꯆꯤꯡꯗ ꯊꯕꯛ ꯁꯨꯕ ꯆꯠꯈꯤꯕ ꯅꯨꯄꯥ ꯃꯈꯩ ꯂꯧꯈꯥꯗ ꯇꯥꯁꯤꯟꯈ꯭ꯔꯦ ꯍꯥꯏꯔꯤꯅꯦ꯫" ꯊꯔꯣ ꯄꯥꯈꯠꯅ, "ꯀꯩꯅꯣꯅꯦ ꯍꯥꯏꯁꯤꯕꯣ?" "ꯈꯪꯗꯦ, ꯈꯪꯗꯦ꯫ ꯎ ꯌꯥꯟꯕꯗꯒꯤ ꯁꯣꯏꯕꯗꯒꯤ ꯅꯥꯟꯊꯈꯤꯕꯅꯦ ꯍꯥꯏ꯫ ꯅꯇꯩꯗꯣ ꯀꯃꯥꯏꯅ ꯇꯧꯔꯝꯗꯣꯏꯅꯣ?" ꯁꯅꯥꯔꯩꯅ, "ꯀꯩꯅꯣ ꯍꯥꯏꯁꯤꯕꯣ? ꯑꯣ, ꯃꯈꯣꯏ ꯇꯥꯇꯣꯟ, ꯀꯩꯅꯣ ꯇꯥꯔꯤꯕ ꯄꯥꯎ ꯑꯁꯤꯕꯣ? ꯑꯩꯕꯨ ꯍꯧꯖꯤꯛꯄꯨ ꯀꯃꯥꯏꯅ ꯇꯧꯗꯣꯏꯅꯣꯅꯦ? ꯑꯁ!" ꯊꯔꯣꯅ, "ꯆꯦ, ꯏꯅꯥꯎ, ꯑꯩꯈꯣꯏ ꯑꯁꯨꯝꯅ ꯂꯩꯊꯣꯛꯄ ꯌꯥꯗꯦ꯫ ꯂꯥꯛꯑꯣ, ꯃꯣꯏ ꯑꯇꯩ ꯃꯤꯁꯤꯡꯗ ꯍꯪꯉꯨꯁꯤ꯫" ꯑꯁꯨꯝꯅ ꯃꯈꯣꯏ ꯂꯣꯏꯅ ꯊꯣꯡꯒꯥꯜꯂꯣꯝꯗ ꯊꯣꯛꯂꯛꯂꯝꯃꯤ꯫ ꯃꯕꯨꯡꯁꯤꯡ, ꯅꯨꯄꯥꯁꯤꯡ ꯂꯣꯏꯅ ꯌꯥꯎꯈꯤꯕꯅ ꯈꯨꯜ ꯑꯗꯨ ꯅꯨꯃꯤꯠ ꯑꯁꯤꯃꯗꯤ ꯄꯨꯡꯂꯥꯡ ꯂꯥꯡꯅꯔꯦ, ꯈꯔ ꯑꯃꯗꯤ ꯀꯞꯄꯤ꯫ ꯏꯃꯨꯡ ꯑꯍꯨꯝ ꯑꯁꯤ ꯅꯨꯃꯤꯠ ꯑꯁꯤꯃꯗꯤ ꯆꯥꯛ ꯏꯁꯤꯡ ꯆꯥꯗ ꯅꯨꯃꯤꯗꯥꯡ ꯑꯗꯨꯃ ꯂꯦꯜꯂꯤ꯫ ꯑꯉꯟꯕ ꯑꯌꯨꯛꯅꯤ꯫ ꯃꯈꯣꯏꯅ ꯅꯨꯡꯁꯥ ꯊꯤꯈꯤꯕ ꯅꯨꯄꯥ ꯑꯍꯨꯝ ꯑꯗꯨꯗꯤ ꯌꯨꯝꯗ ꯍꯜꯂꯛꯂꯝꯃꯤ꯫ ꯊꯔꯣꯅ, "ꯑꯩꯈꯣꯏ ꯇꯌꯥꯏ ꯀꯩꯁꯨ ꯇꯧꯗꯕ꯭ꯔꯣ? ꯑꯩꯈꯣꯏꯗꯤ ꯉꯔꯥꯡꯗꯒꯤ ꯇꯨꯝꯐꯝ ꯆꯥꯐꯝ ꯈꯪꯗ ꯀꯌꯥꯗ ꯋꯥꯅ ꯂꯩꯔꯦ꯫ ꯏꯇꯩꯒ ꯑꯇꯣꯝꯕꯒꯗꯤ?" "ꯍꯜꯂꯛꯑꯦ, ꯍꯜꯂꯛꯑꯦ ꯂꯣꯏꯅ꯫ ꯑꯩꯈꯣꯏꯗꯤ ꯀꯩꯁꯨ ꯇꯧꯗ꯭ꯔꯦ꯫ ꯈꯨꯜ ꯊꯪꯅꯕ ꯁꯣꯝꯗꯒꯤꯒ ꯑꯩꯈꯣꯏ ꯈꯨꯜ ꯑꯁꯤꯗꯒꯤ ꯅꯨꯄꯥ ꯑꯅꯤ ꯑꯃꯒ ꯊꯤꯕ ꯐꯪꯗ꯭ꯔꯦ꯫ ꯁꯤꯔꯝꯕꯁꯨ ꯌꯥꯏ꯫ ꯑꯩꯈꯣꯏ ꯑꯃꯨꯛ ꯆꯠꯇꯣꯏꯅꯤ꯫" "ꯀꯗꯥꯏꯗꯅꯣ ꯑꯃꯨꯛ ꯆꯠꯈꯤꯗꯣꯏꯁꯦ?" "ꯊꯕꯛ ꯁꯨꯕ ꯌꯥꯔꯣꯏ꯫ ꯑꯇꯣꯞꯄ ꯑꯃ ꯌꯦꯡꯂꯒ ꯁꯨꯕ ꯇꯥꯔꯦ꯫ ꯍꯧꯖꯤꯛ ꯆꯠꯇꯣꯏꯁꯦ ꯃꯈꯣꯏ ꯊꯤꯕ ꯐꯪꯗ꯭ꯔꯤꯕ ꯃꯤꯑꯣꯏꯁꯤꯡ ꯑꯗꯨꯒꯤ ꯃꯌꯨꯝꯗ ꯆꯠꯇꯣꯏꯅꯤ꯫ ꯈꯪꯗ꯭ꯔꯦ, ꯂꯥꯏꯔꯕ ꯑꯩꯈꯣꯏꯒꯤ ꯄꯨꯟꯁꯤ ꯑꯁꯤꯗ ꯏꯁꯣꯔꯅ ꯄꯤꯔꯤꯕ ꯆꯥꯡꯌꯦꯡ ꯑꯁꯤ ꯀꯔꯤꯅꯣ? ꯆꯥꯛ ꯑꯃ ꯂꯣꯏꯁꯤꯜꯂꯝꯃꯨ, ꯀꯨꯏꯔꯛꯂꯣꯏ꯫" "ꯍꯣꯏ, ꯍꯣꯏ꯫" ꯂꯥꯏꯕꯤꯁꯨ ꯁꯅꯥꯔꯩꯁꯨ ꯃꯄꯨꯔꯣꯏꯕꯅ ꯀꯔꯤꯁꯨ ꯇꯧꯗ ꯍꯜꯂꯛꯄꯗꯨꯗ ꯌꯥꯝꯅ ꯍꯔꯥꯎꯖꯔꯝꯃꯤ꯫ ꯃꯁꯤꯗꯒꯤ ꯃꯈꯣꯏꯒꯤ ꯅꯨꯄꯥꯁꯤꯡꯗꯨ ꯌꯨꯝꯗ ꯂꯦꯡꯗ ꯂꯩꯔꯔꯦ꯫ ꯅꯣꯡꯃꯒꯤ ꯅꯨꯃꯤꯠꯅꯤ꯫ ꯇꯣꯝꯕꯅ, "ꯅꯣꯏꯅ ꯀꯩꯅꯣ ꯌꯨꯝꯁꯦ ꯑꯁꯨꯛ ꯃꯨꯟꯅ ꯂꯩꯔꯤꯕꯁꯤꯕꯣ? ꯕꯤꯅꯥ, ꯀꯔꯤꯅꯣ ꯌꯨꯝ ꯀꯩꯁꯤꯕꯨ ꯑꯝꯇ ꯁꯦꯡꯗꯣꯛꯇ꯭ꯔꯕꯣ? ꯂꯣꯏꯔꯦꯅꯦ ꯃꯤꯔꯥꯡꯅ꯫ ꯂꯥꯏꯕꯤ, ꯀꯔꯤ ꯇꯧꯔꯤꯕ ꯅꯪꯅ?" "ꯀꯅꯥꯅ ꯉꯝꯗꯣꯏꯅꯣ? ꯏꯃꯨꯡꯒꯤ ꯊꯕꯛ ꯏꯪꯈꯥꯡ ꯃꯌꯥꯝꯁꯦ ꯑꯩꯅ ꯍꯣꯠꯅꯔꯒ ꯂꯩ꯫ ꯕꯤꯅꯥꯁꯨ ꯈꯖꯤꯛ ꯈꯖꯤꯛ ꯏꯇꯦꯡ ꯄꯥꯡꯕꯗꯒꯤ ꯀꯔꯤꯝ ꯄꯥꯡꯗꯦ꯫ ꯃꯈꯣꯏ ꯇꯥꯃꯣꯖꯥꯎ ꯌꯥꯝ ꯋꯥꯈ꯭ꯔ ꯄꯣꯠꯅꯤꯗ꯫" "ꯀꯩꯅꯣꯅꯦ ꯏꯅꯝꯃ, ꯏꯃꯨꯡꯒꯤ ꯊꯕꯛ ꯏꯪꯈꯥꯡꯗꯤ ꯑꯩꯁꯨ ꯇꯧꯔꯤꯕꯗꯨꯗꯤ꯫ ꯍꯦꯔꯥ, ꯏꯅꯝꯃꯅ ꯂꯣꯏꯅ ꯁꯨꯕꯒꯤ ꯃꯑꯣꯡꯗ ꯉꯥꯡꯒꯅꯨꯗ꯫ ꯇꯥꯃꯣꯆꯧ, ꯏꯅꯝꯃꯅ ꯍꯥꯏꯁꯦ ꯊꯥꯖꯕꯤꯔꯨꯅꯨꯀꯣ꯫ ꯍꯩ, ꯂꯩꯁꯥꯕꯤ ꯑꯔꯤꯕꯤ, ꯅꯌꯨꯝ ꯄꯥꯟ ꯈꯪꯗꯕꯤ꯫ ꯅꯪ ꯑꯩꯅ ꯂꯨꯅ ꯂꯨꯅ ꯇꯧꯕꯁꯤꯗ ꯅꯋꯥꯡꯗꯅ ꯅꯕꯨꯡ ꯑꯁꯤꯗ ꯑꯣꯏꯗꯕ ꯉꯥꯡꯉꯤꯕ ꯀꯥꯏꯗꯨꯅꯤꯅꯦ꯫ ꯑꯩꯕꯨ ꯌꯥꯝ ꯊꯕꯛ ꯏꯪꯈꯥꯡ ꯁꯨꯗꯕꯤ ꯇꯥꯍꯟꯕ꯫ ꯅꯪ ꯉꯁꯤ ꯁꯣꯏꯔꯣꯏꯁꯦ ꯅꯪ꯫ ꯑꯗꯨꯃꯥꯏꯅ ꯀꯥꯗꯤ ꯍꯥꯏꯅꯨꯗ ꯏꯅꯝꯃ꯫ ꯑꯩꯅ ꯌꯨꯝ ꯄꯥꯟꯗ꯭ꯔꯤꯁꯦ ꯏꯅꯝꯃꯒꯤ ꯈꯜꯂꯒ ꯄꯥꯟꯕꯤꯗꯕꯩ ꯋꯥꯅꯤ꯫ ꯑꯩꯗꯤ ꯅꯍꯥꯟꯅ ꯌꯨꯝ ꯄꯥꯟꯖꯔꯒꯦ ꯍꯥꯏꯅ꯫ ꯏꯅꯝꯃꯅ ꯑꯩꯉꯣꯟꯗ ꯀꯔꯤ ꯍꯥꯏꯕꯤꯒꯦ? ꯃꯤꯒꯤ ꯃꯆꯟꯁꯤꯡꯁꯤꯒ ꯃꯥꯟꯅꯅ ꯈꯠꯅ ꯆꯩꯅ ꯉꯝꯃꯣꯏ꯫ ꯅꯪ ꯌꯨꯝ ꯄꯥꯟꯕ ꯌꯥꯔꯣꯏꯅ ꯄꯥꯟꯗ꯭ꯔꯤꯕ ꯅꯠꯇ꯭ꯔꯣ? ꯑꯗꯨꯒ ꯍꯧꯖꯤꯛꯅ ꯑꯩꯕꯨ ꯂꯩꯁꯥꯕꯤ ꯑꯔꯤꯕꯤ ꯀꯥꯏꯅ꯫ ꯍꯦ, ꯑꯗꯨꯗꯤ ꯅꯪꯁꯨ ꯍꯥꯏꯔꯤꯕꯗꯨꯗꯤ ꯑꯩꯈꯣꯏ ꯏꯆꯤꯜ ꯏꯅꯥꯎꯁꯤꯡꯁꯦ ꯄꯣꯛꯃꯤꯟꯅꯗ꯭ꯔꯁꯨ ꯄꯣꯛꯃꯤꯟꯅꯕ ꯑꯃꯒꯨꯝꯅ ꯌꯥꯝ ꯅꯨꯡꯁꯤꯅ ꯂꯩꯔꯝꯃꯤ꯫ ꯃꯧꯁꯤꯡ ꯂꯥꯛꯄꯗꯒꯤ ꯃꯕꯨꯛ ꯐꯠꯇꯕ ꯍꯦꯟꯒꯠꯈ꯭ꯔꯦ꯫ ꯍꯥꯟꯅꯗꯒꯤ ꯑꯇꯣꯝꯕꯤ ꯃꯦꯝꯊꯣꯏꯁꯦ ꯑꯩꯈꯣꯏ ꯀꯌꯥꯅꯗꯤ ꯃꯣꯠ ꯃꯥꯟꯅꯗꯦ, ꯆꯥꯟꯅꯗꯦꯗꯅ꯫ ꯅꯣꯏ ꯑꯅꯤ ꯈꯠꯅꯕꯗ ꯑꯩꯅ ꯃꯤꯆꯪ ꯆꯪꯕꯤꯔꯤ ꯅꯠꯇ꯭ꯔꯣ? ꯍꯦꯔꯥ ꯏꯅꯝꯃ, ꯅꯪꯁꯨ ꯏꯅꯝꯃ ꯁꯅꯥꯔꯩꯒ ꯈꯠꯅꯕ ꯈꯨꯗꯤꯡ ꯑꯩꯗ ꯏꯅꯝꯃꯒꯤ ꯃꯤꯆꯪ ꯆꯪꯗꯅ ꯈꯠꯅꯔꯤꯕꯗꯨꯗꯤ ꯈꯟꯕꯤꯗ꯭ꯔ ꯃꯥꯜꯂꯦꯅꯦ꯫ ꯃꯁꯤ, ꯃꯁꯤ, ꯃꯆꯤꯟꯁꯤ ꯈꯨꯝꯃꯤꯅꯦ ꯃꯁꯦ꯫ ꯇꯣꯝꯕꯅ, ꯌꯥꯔꯦ, ꯌꯥꯔꯦ, ꯇꯣꯛ꯫ ꯀꯔꯤ ꯋꯥꯔꯤꯁꯤꯡ? ꯅꯣꯏꯗꯤ ꯑꯩ ꯂꯩꯇ꯭ꯔꯤꯉꯩꯗ ꯌꯥꯝ ꯇꯧꯔꯝꯃꯤ ꯑꯣꯏꯔꯦ, ꯕꯤꯅꯥ꯫ ꯀꯔꯤꯒꯤꯅꯣ ꯅꯪꯅ ꯅꯅꯥꯎ ꯅꯨꯄꯤꯁꯤꯡ ꯈꯠꯅ ꯆꯩꯅ ꯇꯧꯔꯤꯕꯗꯤ? ꯑꯗꯨꯝꯅ ꯇꯧ ꯍꯥꯏꯅ ꯀꯅꯥꯅ ꯍꯥꯏ? ꯑꯩꯅ ꯅꯉꯣꯟꯗ ꯄꯤꯛꯂꯤꯉꯩꯗꯒꯤ ꯍꯥꯏꯔꯕ ꯅꯠꯇ꯭ꯔꯣ? ꯅꯈꯥ ꯊꯥꯕꯁꯤꯡꯒ ꯃꯥꯟꯅꯔꯒ ꯈꯠꯅ ꯆꯩꯅꯕ ꯇꯧꯕ ꯌꯥꯗꯦ, ꯃꯣꯏꯗꯤ ꯑꯉꯥꯡꯅꯤ꯫ ꯍꯩꯅ ꯁꯤꯡꯅꯕ ꯇꯞꯅ ꯏꯪꯅ ꯍꯥꯏꯌꯨ ꯍꯥꯏꯕ ꯅꯠꯇ꯭ꯔꯣ? ꯀꯔꯤꯒꯤꯅꯣ ꯅꯪ ꯑꯩꯅ ꯉꯥꯡꯕ ꯁꯛꯄ ꯇꯥꯗ꯭ꯔꯤꯕꯁꯦ, ꯍꯥ? ꯂꯩꯕꯤ, ꯅꯆꯜ ꯅꯅꯥꯎꯁꯤꯡ ꯑꯁꯦ ꯅꯪꯅ ꯈ꯭ꯋꯥꯏꯗꯒꯤ ꯑꯍꯜ ꯑꯃ ꯑꯣꯏꯅ ꯌꯦꯡꯁꯤꯜꯂꯨ ꯍꯥꯏꯔꯒ ꯑꯉꯥꯡꯒ ꯃꯥꯟꯅꯔꯒ ꯈꯠꯅ ꯆꯩꯅꯕ ꯇꯧꯔꯤꯕꯅ ꯀꯔꯤꯒꯤ? ꯅꯣꯏ ꯑꯩꯁꯤ ꯀꯔꯤ ꯑꯣꯏꯅ ꯈꯜꯂꯤꯅꯣ, ꯍꯥ? ꯑꯩꯁꯤ ꯀꯅꯥꯅꯣ? ꯀꯔꯤꯒꯤꯅꯣ ꯑꯍꯜ ꯂꯃꯟ ꯄꯥꯟꯗꯕ ꯃꯑꯣꯡꯗ ꯅꯣꯏꯅ ꯇꯧꯔꯤꯁꯤ ꯀꯩꯅꯣ, ꯍꯥ? ꯕꯤꯅꯥ, ꯂꯩꯕꯤ, ꯈꯨꯝ꯫ ꯃꯈꯣꯏ ꯇꯥꯃꯣꯆꯧ, ꯑꯩꯁꯨ ꯂꯥꯟꯖꯔꯦ꯫ ꯃꯇꯨꯡ ꯇꯧꯖꯔꯔꯣꯏ꯫ ꯁꯣꯝꯗ ꯁꯅꯥꯔꯩꯍꯣꯏꯒꯤ ꯏꯃꯨꯡꯅꯤ꯫ ꯃꯅꯤꯅ, ꯅꯣꯏꯗ ꯑꯗꯨꯛ ꯌꯥꯝꯕ ꯁꯦꯜꯁꯤꯡ ꯄꯤꯈꯤꯕꯗꯥꯏ? ꯑꯗꯣ ꯀꯥꯏ ꯊꯝꯈ꯭ꯔꯦ? ꯅꯣꯏꯅ ꯍꯥꯏꯔꯤꯁꯤꯡ ꯑꯁꯤꯒ ꯁꯦꯜꯁꯤꯡ ꯑꯁꯦ ꯆꯦꯟ ꯑꯃ ꯆꯦꯟꯅꯩ꯫ ꯃꯦꯝꯊꯣꯏꯅ, ꯇꯥꯇꯣꯟ, ꯑꯩꯗꯤ ꯈꯪꯗꯦꯀꯣ, ꯏꯅꯝꯃꯗ ꯂꯣꯏꯅ ꯍꯪ꯫ ꯁꯅꯥꯔꯩꯅ, ꯀꯩꯅꯣ ꯈꯪꯗꯦꯗꯤ? ꯅꯪꯁꯨ ꯁꯦꯜꯁꯤꯡ ꯁꯤꯖꯤꯟꯅꯕꯗ ꯌꯥꯎꯔꯤꯕꯗꯨꯗꯤ ꯀꯩꯊꯦꯜ ꯆꯠꯇꯨꯅ ꯅꯪ ꯀꯩꯀꯩ ꯂꯩꯈꯤ? ꯑꯗꯨꯗꯤ ꯈꯔ ꯈꯖꯤꯛꯇꯪꯅꯦ, ꯏꯅꯝꯃꯅ ꯍꯦꯟꯅ ꯂꯩꯔꯤꯕꯗꯨꯗꯤ꯫ ꯍꯩꯃꯥ, ꯃꯁꯤ, ꯃꯁꯤ, ꯃꯆꯤꯟꯁꯤ ꯀꯌꯥꯗ ꯉꯝꯅ ꯍꯥꯏꯔꯤꯅꯣꯅꯦ? ꯃꯥꯅ ꯍꯦꯟꯅ ꯂꯩꯔꯤꯕꯅꯦꯕ꯫ ꯃꯦꯝꯊꯣꯏ ꯕꯤꯅꯥꯒ ꯏꯆꯦ ꯂꯥꯏꯕꯤꯒꯗ ꯆꯕꯦꯡ ꯆꯕꯦꯡ ꯅꯆꯤꯟ ꯈꯨꯝꯕꯗꯧꯅ ꯑꯩꯉꯣꯟꯗꯒꯗꯤ ꯈꯨꯝꯂꯛꯀꯅꯨ꯫ ꯏꯅꯝꯃꯁꯨ ꯏꯆꯦꯒ ꯏꯅꯝꯃ ꯑꯍꯜꯒꯗ ꯆꯕꯦꯡ ꯆꯕꯦꯡ ꯉꯥꯡꯕꯗꯨꯝꯅ ꯉꯥꯡꯂꯛꯀꯅꯨ꯫ ꯀꯔꯤ? ꯂꯩꯁꯥꯕꯤ ꯆꯤꯡꯒꯟꯕꯤ? ꯏꯅꯝꯃꯁꯨ ꯃꯧ ꯆꯤꯡꯒꯟꯕꯤ? ꯍꯩ ꯍꯩ, ꯃꯁꯤ, ꯃꯁꯤ, ꯑꯩꯅ ꯌꯥꯝ ꯂꯨꯅ ꯇꯧꯕꯁꯤꯗ ꯅꯋꯥꯡ ꯃꯆꯤꯟ ꯑꯁꯤ ꯈꯨꯝꯃꯤ ꯍꯥꯏꯕꯅꯤ꯫ ꯃꯁꯤ ꯉꯥꯡꯁꯤ ꯃꯁꯦ꯫ ꯀꯩꯅꯣꯝꯅꯤꯅ ꯃꯁꯦ꯫ ꯃꯅꯤꯟ ꯂꯥꯎꯍꯜꯂꯛꯏ꯫ ꯇꯣꯛꯑꯣ ꯌꯥꯔꯦ꯫ ꯀꯔꯤꯅꯣ ꯅꯣꯏꯅ ꯇꯧꯔꯤꯕꯁꯦ? ꯁꯅꯥꯔꯩ, ꯃꯦꯝꯊꯣꯏ, ꯀꯔꯤꯅꯣ ꯅꯣꯏꯅ ꯉꯥꯡꯅꯔꯤ ꯍꯥꯏꯅꯔꯤ ꯃꯌꯥꯝꯁꯤꯕꯨ ꯍꯥ? ꯏꯁ, ꯌꯥꯝ ꯇꯧꯔꯝꯃꯤꯗ꯫ ꯅꯣꯏ ꯉꯁꯤꯗꯤ ꯂꯤꯆꯩ ꯃꯔꯨꯅ ꯁꯥꯟꯊꯕ ꯇꯥꯔꯦ ꯑꯅꯤꯃꯛ꯫ ꯄꯥꯕꯨꯡ, ꯏꯃꯥ ꯕꯥꯖꯤ, ꯏꯄꯨꯁꯤꯡꯅ ꯂꯩꯔꯤꯉꯩ ꯃꯈꯣꯏꯅ ꯑꯩꯈꯣꯏꯗ ꯀꯔꯤ ꯍꯥꯏꯔꯝꯈꯤ? ꯑꯍꯜ ꯂꯃꯟ, ꯏꯊꯛ ꯊꯣꯡꯕꯁꯤꯡꯗ ꯊꯛꯁꯤ ꯈꯥꯁꯤ, ꯕꯦꯕꯥꯔ ꯅꯥꯏꯅ ꯆꯠꯂꯨ ꯍꯥꯏꯔꯒ ꯀꯔꯤꯅꯣ ꯅꯣꯏꯅ ꯇꯧꯔꯝꯃꯤꯁꯤ ꯍꯥ? ꯃꯤꯅ ꯐꯅ ꯂꯥꯜꯂꯛꯀꯦꯔꯥ, ꯂꯥꯜꯂꯛꯑꯣꯏꯒꯦꯔꯥ, ꯅꯣꯏꯅ ꯃꯥꯟꯅꯅ ꯈꯨꯝꯗ꯭ꯔꯕ, ꯃꯥꯟꯅꯕꯤꯗ꯭ꯔꯕꯗꯤ ꯀꯩꯁꯨ ꯈꯠꯅ ꯆꯩꯅꯕ ꯇꯧꯔꯣꯏꯅꯦ꯫ ꯃꯣꯏꯁꯨ ꯑꯗꯨꯃꯛ ꯏꯀꯥꯏꯖꯈ꯭ꯔꯗꯧꯅꯤ꯫ ꯅꯣꯏꯁꯨ ꯑꯩꯅ ꯃꯨꯟꯅ ꯈꯪꯉꯤ꯫ ꯁꯣꯏꯗꯅ ꯅꯣꯏꯁꯨ ꯅꯆꯤꯟ ꯈꯨꯝꯂꯝꯒꯅꯤ꯫ ꯃꯤꯒ ꯈꯠꯅ ꯆꯩꯅꯕ ꯇꯧꯔꯕꯅꯤꯅ, ꯍꯥ? ꯃꯦꯝꯊꯣꯏ, ꯑꯩꯅ ꯅꯪ ꯄꯤꯛꯂꯤꯉꯩꯗꯒꯤ ꯈꯪꯂꯛꯂꯕꯅꯤ꯫ ꯕꯤꯅꯥ ꯅꯈꯣꯏ ꯑꯅꯤ ꯌꯥꯅꯗꯦ꯫ ꯈꯠꯅ ꯆꯩꯅꯕ ꯇꯣꯏꯅ ꯊꯣꯛꯏ꯫ ꯃꯁꯤ ꯄꯨꯝꯕ ꯃꯅꯝꯃ꯫ ꯁꯅꯥꯔꯩ, ꯑꯩꯕꯨ ꯅꯉꯣꯟꯗ ꯆꯠꯂꯝꯗꯥꯏꯗ ꯏꯆꯜ ꯑꯁꯦ ꯆꯦꯛꯁꯤꯟꯅ ꯁꯤꯟꯅꯔꯝꯕꯗꯥꯏꯅꯦ꯫ ꯑꯗꯨꯒ ꯅꯪꯅ ꯍꯦꯟꯅ ꯍꯤꯗꯣꯡ ꯁꯤꯜꯂꯒ ꯈꯠꯅ ꯆꯩꯅꯅꯕ ꯇꯧꯔꯝꯕ ꯅꯠꯇ꯭ꯔꯣ? ꯍꯥ? ꯀꯔꯤꯅꯣ ꯑꯩꯉꯣꯟꯗ ꯂꯣꯏꯅ ꯇꯥꯏꯅꯕꯤꯔꯤꯕꯁꯤꯕꯣ? ꯁꯤꯕꯨ ꯑꯩꯅꯔꯣ? ꯍꯥ? ꯅꯣꯏ ꯅꯇꯩꯃꯁꯨ, ꯅꯆꯜꯁꯤꯡꯁꯨ ꯂꯣꯏꯅ ꯉꯥꯡ꯫ ꯑꯩ ꯉꯥꯡꯂꯤꯕꯁꯤ ꯅꯣꯏ ꯂꯣꯏꯅꯃꯛꯇꯅꯤ꯫ ꯀꯔꯤ? ꯌꯨꯝꯁꯤ ꯂꯩꯔꯤꯕꯁꯦ ꯑꯩꯈꯣꯏ ꯑꯍꯨꯝ ꯈꯛꯇꯅꯤ꯫ ꯇꯥꯔꯤꯕꯁꯤꯁꯨ ꯃꯦꯝꯊꯣꯏꯒ ꯑꯩꯈꯣꯏꯅꯤꯈꯛ꯫ ꯅꯪꯒ ꯑꯍꯨꯝ꯫ ꯉꯥꯡꯒꯦ ꯆꯩꯒꯦ ꯍꯥꯏꯔꯒ ꯑꯩꯈꯣꯏ ꯂꯣꯏꯅ ꯇꯥꯅꯕ ꯁꯨꯃꯥꯡꯗ ꯊꯣꯛꯑꯒ ꯉꯥꯡꯉꯣ꯫ ꯃꯁꯤ ꯍꯥꯟꯅ ꯍꯦꯛꯇ ꯐꯨꯊꯔꯒꯦꯗ ꯍꯦ ꯑꯩ꯫ ꯃꯦꯝꯊꯣꯏ, ꯑꯣꯏꯃꯥ, ꯃꯦꯝꯊꯣꯏ, ꯅꯕꯨꯡꯁꯦ ꯅꯣꯏ ꯇꯥꯇꯣꯟꯁꯦ ꯑꯝꯇ ꯈꯥꯝꯃꯣ ꯃꯤ, ꯑꯩ ꯁꯤꯔꯦ ꯃꯤ꯫ ꯇꯥꯇꯣꯟ, ꯌꯥꯔꯦ ꯇꯣ, ꯑꯩꯈꯣꯏ ꯂꯥꯜꯂꯦꯕ꯫ ꯃꯈꯣꯏ ꯇꯥꯇꯣꯟ, ꯑꯩ ꯂꯥꯜꯂꯦ ꯃꯤ꯫ ꯆꯩꯅꯥ ꯐꯪꯂꯀꯥꯟ ꯑꯗꯨꯗꯈꯛ ꯅꯔꯥꯜꯁꯤꯡꯗꯣ ꯈꯪꯂꯛꯄ꯭ꯔꯥ? ꯍꯥ? ꯅꯣꯏ ꯌꯦꯡꯉꯨ, ꯉꯁꯤꯗꯒꯤ ꯍꯦꯛ ꯂꯝ ꯍꯦꯜꯂꯛꯄꯗ ꯂꯤꯆꯩ ꯃꯔꯨꯁꯤ ꯈꯪꯉꯨ ꯅꯣꯏ꯫ ꯑꯁꯨꯝꯅ ꯂꯥꯏꯕꯤ ꯕꯤꯅꯥꯁꯨ ꯒ꯭ꯌꯥꯟ ꯇꯥꯕꯒꯨꯝ ꯁꯅꯥꯔꯩ ꯃꯦꯝꯊꯣꯏꯁꯨ ꯒ꯭ꯌꯥꯟ ꯇꯥꯔꯛꯏ꯫ ꯊꯥꯖꯅ, "ꯏꯅꯝꯃ, ꯇꯥ ꯄꯥꯔꯤꯍꯣꯏꯒꯤ ꯏꯃꯥꯗꯣ ꯂꯥꯛꯑꯒꯦꯅ ꯍꯥꯏꯔꯤ꯫ ꯑꯗꯣ ꯑꯩꯈꯣꯏ ꯇꯌꯥꯏꯗ ꯈꯔ ꯍꯥꯏꯕꯤꯌꯨ꯫" "ꯍꯣꯏ, ꯑꯩꯁꯨ ꯋꯥꯐꯝꯁꯦ ꯅꯣꯏ ꯇꯌꯥꯏꯗ ꯍꯧꯗꯣꯛꯀꯦ ꯈꯜꯂꯝꯂꯤꯕꯅꯤ꯫ ꯅꯪꯅ ꯍꯥꯏꯁꯨ ꯍꯥꯏꯕꯅꯤ꯫ ꯑꯩ ꯍꯣꯔꯦꯟ ꯍꯦꯛꯇꯅꯦ ꯋꯥꯔꯤ ꯁꯥꯔꯒꯦ, ꯍꯥꯏꯔꯒꯦꯕ꯫ ꯑꯗꯣ ꯅꯨꯡꯗꯤ ꯌꯥꯝ ꯅꯨꯡꯉꯥꯏꯗꯧ ꯃꯥꯟꯗꯦ ꯅꯪꯅ ꯃꯤꯒꯤ ꯃꯌꯨꯝꯗ ꯂꯩꯈꯤꯗꯣꯏꯁꯦ꯫ ꯏꯅꯝꯃ ꯏꯇꯣꯝꯇ ꯂꯩꯗꯣꯏꯁꯦ ꯌꯥꯝ ꯇꯜꯂꯦ꯫ ꯏꯅꯝꯃ, ꯃꯤꯒꯤ ꯌꯨꯝ ꯅꯠꯇꯦ, ꯑꯩꯒꯤ ꯑꯁꯦꯡꯕ ꯌꯨꯝ ꯍꯥꯏꯌꯨ꯫" "ꯍꯣꯏꯅꯦ, ꯆꯨꯝꯃꯤꯅꯦ, ꯅꯪꯒꯤ ꯌꯨꯝ ꯌꯥꯔꯕꯣ?" "ꯏꯅꯝꯃ ꯁꯤꯃ, ꯍꯣꯏ, ꯑꯗꯣ ꯂꯩꯕꯒꯤꯕꯨꯗꯤ ꯏꯅꯝꯃ, ꯏꯆꯦ ꯕꯤꯅꯥ ꯍꯣꯏ, ꯑꯩꯈꯣꯏ ꯃꯦꯝꯊꯣꯏ ꯍꯣꯏꯁꯨ, ꯏꯅꯝꯃꯅꯤꯁꯨ ꯂꯩꯔꯤꯕꯁꯤꯗꯤ꯫ ꯃꯣꯏꯒꯤ ꯋꯥꯕꯨ ꯀꯩꯅꯣ, ꯉꯥꯏꯍꯥꯛ ꯂꯩꯔꯒ ꯈꯠꯅ ꯈꯠꯂꯛꯑꯅꯤ꯫ ꯍꯥ, ꯉꯥꯛꯇꯪ ꯀꯨꯏꯅ ꯄꯨꯟꯕ ꯌꯥꯗꯕꯁꯤꯡꯅꯤ꯫ ꯑꯗꯣ ꯉꯔꯥꯡꯁꯨ ꯅꯅꯝꯃ ꯑꯇꯣꯝꯕꯤꯒ ꯃꯦꯝꯊꯣꯏꯒ ꯐꯨꯊꯕ ꯃꯥꯜꯂꯤꯅꯦ ꯃꯅꯤꯅ꯫ ꯁꯣꯝꯗꯁꯨ ꯇꯥꯆꯧꯅ ꯏꯅꯝꯃ ꯂꯩꯕꯤꯒ ꯕꯤꯅꯥꯒꯁꯨ ꯉꯥꯡꯕ ꯃꯥꯜꯂꯤ ꯌꯥꯝꯅ꯫ ꯉꯁꯤꯗꯤ ꯃꯣꯏꯁꯤꯡꯁꯦ ꯐꯅ ꯒ꯭ꯌꯥꯟ ꯇꯥꯅꯁꯨ ꯎꯏꯌꯦ꯫ ꯃꯣꯏꯒꯤ ꯅꯨꯄꯥ ꯑꯅꯤꯁꯦ ꯂꯩꯕꯒꯤ ꯇꯥꯁꯟꯅꯩꯔꯥ ꯈꯪꯗꯦ꯫ ꯍꯟꯗꯛꯇꯤ ꯃꯥꯟꯗꯦꯕꯣ꯫ ꯀꯔꯤꯅꯣꯅꯦ ꯃꯥꯟꯗ꯭ꯔꯤꯕꯁꯤꯕꯣ? ꯃꯈꯣꯏ ꯇꯌꯥꯏ ꯀꯩꯁꯨ ꯅꯠꯇꯦꯗ꯫ ꯊꯥꯖ, ꯏꯃꯨꯡ ꯆꯪꯉꯨꯁꯣ꯫ ꯆꯪꯈꯤꯅꯨꯗ꯫ ꯅꯪꯁꯨ ꯑꯗꯨꯃꯛ ꯂꯩꯌꯨ꯫ ꯋꯥꯔꯤ ꯈꯔ ꯁꯥꯁꯤ꯫ ꯊꯥꯖ, ꯏꯅꯦ ꯂꯩꯃꯗꯨ ꯊꯦꯡꯅꯩ꯫ ꯃꯥꯅ ꯋꯥꯐꯝ ꯑꯃ ꯑꯩꯉꯣꯟꯗ ꯍꯥꯏꯔꯛꯏ꯫ ꯋꯥꯐꯝꯗꯣ ꯑꯩꯗꯤ ꯌꯥꯅꯤꯡꯉꯤ, ꯃꯅꯝꯃ꯫ ꯑꯩꯈꯣꯏ ꯊꯥꯖꯁꯤ ꯏꯅꯦ ꯂꯩꯃꯍꯜꯅ ꯃꯃꯧ ꯑꯣꯏꯖꯒꯦ, ꯃꯥꯡꯒꯣꯜ ꯀꯥꯔꯛꯂꯒꯦ ꯍꯥꯏꯔꯤꯅꯦ꯫ ꯅꯣꯏꯕꯨ ꯀꯔꯤ ꯈꯜꯂꯤꯒꯦ? ꯊꯥꯔꯣꯅ, ꯑꯣ, ꯀꯔꯤꯕꯨ ꯈꯟꯅꯤ ꯍꯥꯏꯒꯦ? ꯀꯨꯏꯔꯕꯅꯤ ꯋꯥꯐꯝ ꯑꯗꯨꯕꯨꯗꯤ꯫ ꯃꯈꯣꯏ ꯇꯌꯥꯏꯗ ꯍꯥꯏꯒꯦ ꯍꯥꯏꯒꯦ ꯇꯧꯔꯒ ꯑꯗꯨꯝ ꯀꯥꯎꯔꯕ꯫ ꯑꯗꯣ ꯍꯌꯦꯡꯁꯦ ꯂꯥꯛꯀꯦ ꯍꯥꯏꯔꯤ, ꯑꯩꯈꯣꯏ ꯊꯥꯖꯅ ꯍꯥꯏꯕꯅꯤ꯫ ꯑꯣ, ꯋꯥꯐꯝ ꯑꯁꯤꯗꯤ ꯏꯈꯪ ꯈꯪꯅꯔꯕ ꯑꯣꯏꯔꯦꯀꯣ꯫ ꯐꯔꯦ, ꯐꯔꯦ, ꯑꯗꯨꯗꯤ ꯌꯥꯔꯦ꯫ ꯑꯩꯗꯤ ꯏꯆꯜꯁꯦ ꯑꯉꯥꯡ ꯑꯣꯏꯅ ꯑꯗꯨꯃꯛ ꯎꯔꯤ ꯍꯧꯖꯤꯛ ꯐꯥꯎ꯫ ꯃꯥꯗꯤ ꯃꯤꯒꯤ ꯃꯃꯤꯠꯇ ꯂꯩꯁꯥꯕꯤ ꯐꯥꯔꯝꯂꯦ꯫ ꯍꯥ, ꯃꯇꯥꯡꯅ ꯃꯇꯝꯅ ꯆꯥꯎꯅ ꯍꯣꯡꯕ ꯇꯥꯔꯦ꯫ ꯏꯆꯜ ꯃꯇꯣꯝꯇꯅꯤ꯫ ꯑꯩꯅ ꯇꯥꯜꯂꯤꯕ ꯄꯨꯝꯅꯃꯛ ꯑꯁꯦ ꯏꯆꯜꯒꯤ ꯉꯥꯛꯇꯅꯤ꯫ ꯀꯔꯤꯅꯣ, ꯅꯊꯟꯗꯒꯤ ꯏꯆꯜ ꯅꯠꯇꯤꯌꯦ, ꯑꯩꯒꯤꯁꯨ ꯏꯆꯜꯅꯤ꯫ ꯑꯩꯒꯤ ꯂꯩꯔꯤꯕ ꯄꯨꯝꯕꯁꯤꯁꯨ ꯏꯆꯜꯒꯤ ꯉꯥꯛꯇꯅꯤ꯫ ꯏꯅꯝꯃ, ꯇꯌꯥꯏ, ꯅꯈꯣꯏꯅ ꯑꯩꯒꯤꯗꯤ ꯄꯨꯝꯅꯃꯛꯅꯤ, ꯏꯃꯥꯁꯨ ꯏꯄꯥꯁꯨ꯫ ꯍꯩ, ꯑꯉꯥꯎꯕꯤ, ꯀꯔꯤꯒꯤ ꯀꯞꯂꯤꯕꯅꯣ? ꯑꯁꯨꯝꯅ ꯅꯨꯃꯤꯠ ꯑꯁꯤ ꯍꯧꯈꯤ꯫ ꯃꯊꯪꯒꯤ ꯅꯨꯃꯤꯠꯅꯤ꯫ ꯂꯩꯃꯍꯜ ꯃꯆꯥꯅꯨꯄꯥ ꯄꯥꯔꯤꯒꯤꯗꯃꯛ ꯊꯥꯖꯕꯨ ꯍꯥꯏꯕ ꯂꯥꯛꯇꯨꯅ ꯂꯨꯍꯣꯡ ꯈꯣꯡꯗꯣꯡꯕꯒꯤ ꯃꯇꯝ ꯂꯦꯞꯄꯤ꯫ ꯃꯇꯝ ꯈꯔ ꯂꯩꯔꯒ ꯄꯥꯔꯤ ꯑꯃꯗꯤ ꯊꯥꯖ ꯃꯈꯣꯏ ꯑꯅꯤ ꯂꯨꯍꯣꯡꯂꯝꯃꯤ꯫ ꯕꯤꯅꯥꯅ, "ꯃꯦꯝꯊꯣꯏ, ꯏꯆꯦ, ꯑꯩꯈꯣꯏ ꯑꯅꯤꯅ ꯉꯥꯏꯍꯥꯛ ꯂꯩꯔ ꯈꯠꯅ, ꯉꯥꯏꯍꯥꯛ ꯂꯩꯔ ꯈꯠꯅ, ꯇꯣꯏꯅ ꯑꯉꯥꯡ ꯑꯣꯏꯔꯤꯉꯩꯗꯒꯤ ꯑꯗꯨꯝꯅꯤ ꯇꯧꯔꯛꯏꯁꯦ꯫ ꯑꯗꯣ ꯍꯧꯖꯤꯛꯇꯤ ꯑꯩꯈꯣꯏꯁꯦ ꯒ꯭ꯌꯥꯟ ꯇꯥꯕ ꯌꯥꯔꯦ꯫ ꯌꯦꯡꯉꯣ, ꯊꯥꯖꯁꯨ ꯂꯨꯍꯣꯡꯈ꯭ꯔꯦ꯫ ꯍꯧꯖꯤꯛ ꯑꯩꯈꯣꯏ ꯑꯅꯤꯗ ꯉꯥꯏꯔꯕꯅꯤ꯫ ꯏꯆꯦꯅ ꯂꯩꯗꯅ ꯀꯌꯥꯝ ꯀꯨꯏꯅ ꯂꯩꯅꯤꯒꯦ?" "ꯍꯣꯏ ꯏꯆꯦ, ꯑꯩꯁꯨ ꯈꯜꯂꯤꯕꯅꯤ꯫ ꯅꯨꯡꯗꯤ ꯌꯥꯝ ꯅꯨꯡꯁꯤꯔꯦ꯫ ꯏꯅꯝꯃꯅꯤꯅ ꯍꯧꯖꯤꯛ ꯀꯧꯅꯕ ꯉꯝꯗꯅ ꯈꯧꯇꯛ ꯈꯧꯇꯛ ꯆꯥꯅꯔꯤꯕꯁꯦ ꯑꯩꯈꯣꯏ ꯑꯅꯤꯅ ꯑꯃꯨꯛꯇ ꯐꯖꯅ ꯀꯧꯅꯍꯟꯁꯤ꯫" "ꯍꯣꯏ ꯏꯆꯦ, ꯑꯩꯁꯨ ꯈꯜꯂꯝꯃꯤꯅꯤ꯫ ꯇꯥꯆꯧꯒ ꯇꯥꯇꯣꯟꯒ ꯂꯩꯔꯤꯉꯩꯗꯅ ꯍꯦꯛ ꯅꯣꯛꯁꯤꯟꯅꯔꯒ ꯀꯧꯅꯩ, ꯂꯩꯇ꯭ꯔꯕ ꯀꯥꯟꯗꯅ ꯍꯟꯅ ꯐꯥꯎ ꯌꯦꯡꯅꯗꯦ꯫ ꯑꯗꯨꯅꯤ, ꯂꯥꯛꯑꯣ, ꯍꯧꯖꯤꯛ ꯍꯦꯛꯇ ꯆꯠꯁꯤ꯫" "ꯍꯣꯏ, ꯂꯥꯛꯑꯣ꯫" ꯂꯥꯏꯕꯤꯅ, "ꯑꯁ, ꯀꯔꯤꯅꯣꯅꯦ, ꯒ꯭ꯌꯥꯟ ꯃꯦꯟꯒ ꯇꯥꯗꯦ ꯊꯕꯛ ꯃꯌꯥꯝꯁꯤꯅ꯫ ꯑꯩꯈꯣꯏ ꯕꯤꯅꯥꯗꯨꯕꯨ ꯀꯔꯣꯝꯗ ꯆꯠꯈ꯭ꯔꯕ ꯖꯥꯠꯅꯣ ꯈꯪꯗꯦ꯫ ꯍꯩꯃꯥ, ꯃꯦꯝꯊꯣꯏꯒ ꯆꯪꯃꯤꯟꯅꯔꯛꯏꯁꯦ꯫ ꯍꯩꯃꯥ, ꯑꯅꯤꯁꯤꯕꯨ ꯑꯃꯨꯛ ꯀꯔꯤ ꯇꯧꯔꯕꯅꯣ? ꯕꯤꯅꯥ, ꯀꯔꯤ ꯇꯧꯔꯦ? ꯀꯗꯥꯏ ꯆꯠꯂꯨꯏꯅꯣ ꯅꯪꯅ?" "ꯏꯅꯝꯃ, ꯀꯩꯁꯨ ꯅꯠꯇꯦ꯫ ꯃꯦꯝꯊꯣꯏ, ꯆꯣ, ꯏꯅꯝꯃ ꯁꯅꯥꯔꯩ ꯀꯧꯊꯣꯔꯛꯑꯣ꯫" "ꯍꯣꯏ, ꯏꯆꯦ꯫" "ꯀꯔꯤꯒꯤꯅꯣ ꯑꯃꯨꯛ ꯁꯅꯥꯔꯩ ꯀꯧꯔꯣ ꯍꯥꯏꯔꯤꯕꯁꯤꯅ?" "ꯀꯩꯁꯨ ꯅꯠꯇꯦ ꯏꯅꯝꯃ, ꯉꯥꯏꯍꯥꯛꯇ ꯂꯩꯌꯨ꯫" ꯃꯦꯝꯊꯣꯏꯅ, "ꯏꯅꯝꯃ, ꯁꯣꯝꯗ ꯂꯥꯛꯑꯣ, ꯋꯥ ꯑꯃ ꯍꯥꯏꯗꯧ ꯂꯩꯌꯦ, ꯑꯗꯨꯒꯤꯅꯤ꯫" ꯁꯅꯥꯔꯩꯅ, "ꯃꯦꯝꯊꯣꯏ, ꯅꯪ ꯁꯤꯃ ꯀꯔꯤ ꯇꯧꯔꯦ ꯍꯥꯏꯕꯅꯣ?" ꯕꯤꯅꯥꯅ, "ꯏꯅꯝꯃ, ꯀꯩꯁꯨ ꯅꯠꯇꯦ꯫ ꯇꯥꯆꯧꯒ ꯇꯥꯇꯣꯟꯒ ꯂꯩꯔꯒ ꯏꯅꯝꯃ ꯑꯅꯤꯅ ꯍꯔꯥꯎ ꯍꯔꯥꯎ ꯀꯧꯅꯕ, ꯂꯩꯇ꯭ꯔ ꯃꯇꯝꯗꯅ ꯍꯦꯛꯇ ꯀꯧꯅꯗꯕꯗꯣ ꯑꯩꯈꯣꯏ ꯅꯨꯡꯉꯥꯏꯇꯦ꯫ ꯃꯦꯝꯊꯣꯏꯁꯨ ꯑꯩꯁꯨ ꯍꯧꯖꯤꯛꯇꯤ ꯋꯥꯈꯜ ꯇꯥꯔꯦ꯫ ꯏꯅꯝꯃ ꯑꯅꯤꯁꯨ ꯑꯃꯨꯛꯇ ꯍꯔꯥꯎ ꯍꯔꯥꯎ ꯀꯧꯅꯧ꯫" ꯂꯥꯏꯕꯤꯅ, "ꯏꯆꯦ, ꯑꯗꯨꯒꯤ ꯑꯣꯏꯔꯦ꯫ ꯕꯤꯅꯥ, ꯅꯣꯏꯅ ꯍꯔꯥꯎ ꯍꯔꯥꯎ ꯅꯆꯤꯟ ꯅꯅꯥꯎ ꯅꯨꯡꯁꯤꯅ ꯂꯩꯕꯗꯨꯗ ꯍꯦꯟꯅ ꯏꯅꯝꯃꯈꯣꯏꯅ ꯍꯔꯥꯎꯔꯤꯕꯅꯤ꯫ ꯅꯠꯇ꯭ꯔ ꯁꯅꯥꯔꯩ?" "ꯍꯣꯏ ꯏꯆꯦ, ꯃꯥꯅꯦ꯫ ꯃꯦꯝꯊꯣꯏ, ꯕꯤꯅꯥ, ꯑꯁꯨꯝꯅ ꯑꯗꯨꯃꯛ ꯅꯨꯡꯁꯤ ꯆꯥꯟꯅꯅ ꯅꯆꯤꯟ ꯅꯅꯥꯎ ꯄꯨꯜꯂꯨ꯫ ꯈꯠꯅ ꯆꯩꯅꯕꯒꯤ ꯊꯕꯛ ꯇꯣꯛꯑꯁꯤ꯫" ꯊꯔꯣꯅ, "ꯀꯩꯅꯣ ꯉꯁꯤꯗꯤ ꯌꯥꯝ ꯍꯔꯥꯎꯅ ꯄꯨꯟꯅ ꯋꯥꯔꯤ ꯁꯥꯗꯨꯅ ꯂꯩꯔꯝꯃꯤꯗ?" ꯕꯤꯅꯥꯅ, "ꯏꯅꯝꯃ, ꯑꯩꯈꯣꯏ ꯍꯧꯖꯤꯛꯇꯤ ꯈꯠꯅꯗ꯭ꯔꯦ, ꯅꯨꯡꯁꯤꯅꯔꯦ꯫" "ꯊꯤꯗꯥ ꯑꯉꯥꯎꯕꯤꯁꯤꯗꯤ꯫ ꯑꯗꯨ ꯌꯦꯡꯉꯣꯏ ꯕꯤꯅꯥ, ꯃꯦꯝꯊꯣꯏ, ꯏꯆꯤꯜ ꯏꯅꯥꯎ ꯂꯩꯃꯤꯟꯅꯕ ꯍꯥꯏꯕꯁꯤꯗꯤ ꯉꯥꯏꯍꯥꯛꯁꯨ ꯈꯠꯅꯅꯤ, ꯉꯥꯏꯍꯥꯛꯁꯨ ꯁꯥꯎꯅꯅꯤ, ꯑꯃꯨꯛ ꯅꯨꯡꯁꯤꯅꯅꯤ꯫ ꯈꯠꯅꯔꯦ ꯆꯩꯅꯔꯦ ꯍꯥꯏꯗꯅ ꯍꯦꯛꯇ ꯀꯧꯅ ꯉꯥꯡꯅꯕ ꯇꯧꯗꯕꯁꯦ, ꯑꯁꯤꯃꯗꯤ ꯐꯠꯇꯦꯀꯣ꯫ ꯐꯔꯁꯨ ꯐꯠꯇ꯭ꯔꯁꯨ ꯅꯈꯣꯏ ꯑꯅꯤꯃꯛ ꯅꯤꯉꯣꯜ ꯉꯥꯛꯇꯅꯤ꯫ ꯑꯁꯨꯝꯅ ꯀꯨꯏꯅ ꯀꯌꯥꯝ ꯀꯨꯏꯅ ꯂꯩꯃꯤꯟꯅꯅꯤ? ꯌꯨꯝ ꯑꯃꯃꯝꯒꯤ ꯌꯨꯝꯕꯨꯔꯦꯝꯕꯤ ꯑꯣꯏꯗꯧꯔꯤꯕ ꯉꯥꯛꯇꯅꯤ꯫ ꯇꯣꯈꯥꯏ ꯇꯣꯈꯥꯏꯅ ꯂꯩꯈꯤꯗꯧ ꯉꯥꯛꯇꯅꯤ꯫ ꯑꯗꯨꯅ ꯄꯨꯟꯅ ꯂꯩꯔꯤꯉꯩ ꯃꯇꯝ ꯑꯁꯤꯗ ꯅꯨꯡꯁꯤ ꯆꯥꯟꯅꯅ ꯍꯔꯥꯎꯅ ꯂꯩꯃꯤꯟꯅꯁꯤ꯫" ꯂꯥꯏꯕꯤꯅ, "ꯊꯔꯣ, ꯅꯪꯒꯤ ꯋꯥꯍꯩ ꯈꯔꯁꯤꯅ ꯅꯆꯦ ꯑꯩꯕꯨꯁꯨ ꯋꯥꯈꯜ ꯇꯥꯍꯜꯂꯤ꯫ ꯆꯨꯝꯃꯤ ꯅꯪꯅ ꯍꯥꯏꯔꯤꯕꯁꯤ꯫ ꯑꯩꯈꯣꯏꯁꯨ ꯅꯤꯉꯣꯜꯅꯤ, ꯁꯥꯒꯩ ꯑꯁꯤꯗ ꯇꯤꯜꯂꯔꯕꯅꯤ꯫ ꯁꯥꯒꯩ ꯑꯃꯃꯝꯗꯒꯤ ꯂꯥꯛꯇꯨꯅ ꯑꯩꯈꯣꯏ ꯃꯐꯝꯁꯤꯗ ꯃꯧ ꯑꯣꯏꯅ ꯇꯤꯜꯂꯔꯕꯅꯤ꯫ ꯃꯁꯤꯗ ꯈꯠꯅ ꯆꯩꯅꯕꯁꯦ ꯌꯥꯝ ꯐꯠꯇꯦ꯫ ꯅꯨꯡꯁꯤꯅ ꯂꯩꯕꯁꯤꯅ ꯈ꯭ꯋꯥꯏꯗꯒꯤ ꯑꯐꯕꯅꯤ꯫" ꯁꯅꯥꯔꯩꯅ, "ꯏꯆꯦ, ꯏꯆꯦ ꯑꯅꯤꯃꯛꯀꯤ ꯋꯥꯍꯩꯁꯤꯡ ꯑꯁꯦ ꯄꯨꯛꯅꯤꯡ ꯌꯥꯝ ꯅꯨꯡꯁꯤ꯫ ꯏꯆꯦ ꯂꯩꯕꯤ, ꯅꯅꯥꯎꯅ ꯂꯥꯟꯈꯤꯕ ꯄꯨꯝꯕ ꯑꯃꯨꯛꯇ ꯉꯥꯛꯄꯤꯌꯨꯀꯣ꯫ ꯉꯁꯤꯗꯒꯤ ꯑꯩꯈꯣꯏ ꯄꯨꯝꯕ ꯅꯨꯡꯁꯤꯅꯅ ꯂꯩꯔꯁꯤ꯫" ꯅꯣꯡꯃꯒꯤ ꯅꯨꯃꯤꯠꯅꯤ꯫ ꯕꯤꯅꯥꯅ, "ꯑꯣꯟꯊꯣꯛꯅ ꯇꯟꯈ꯭ꯔꯦꯗ, ꯂꯝꯕꯤꯁꯤꯗ ꯏꯇꯣꯝꯇ ꯂꯥꯛꯄꯁꯦ꯫ ꯑꯩꯈꯣꯏ ꯃꯦꯝꯊꯣꯏꯁꯨ ꯂꯩꯍꯧꯗꯦ꯫ ꯏꯅꯝꯃꯅ ꯃꯔꯨꯞꯀꯤ ꯁꯦꯜ ꯄꯤꯔꯨꯁꯨ ꯂꯥꯛꯄꯅꯤ꯫ ꯑꯩꯗꯤ ꯀꯨꯏꯔꯣꯏ, ꯉꯥꯏꯍꯥꯛꯇꯅꯤ, ꯄꯤꯔꯝꯃꯒ ꯂꯥꯛꯀꯅꯤ ꯍꯥꯏꯕꯩꯁꯨ ꯂꯥꯛꯄꯅꯦꯕ꯫ ꯑꯗꯨꯒ ꯀꯨꯏꯁꯨ ꯀꯨꯏꯔꯦ, ꯊꯦꯡꯉꯦꯕ ꯍꯜꯂꯛꯄꯁꯤꯗ꯫ ꯑꯁ, ꯀꯅꯥꯅꯣ ꯂꯥꯛꯑꯗꯤ ꯐꯥꯈ꯭ꯔꯅꯤꯗ꯫" "ꯁꯒꯦꯟ, ꯅꯪꯅ ꯃꯔꯣꯜ ꯑꯃ ꯅꯨꯃꯤꯗꯥꯡ ꯋꯥꯏꯔꯝꯁꯤꯗ ꯆꯠꯁꯤ ꯆꯠꯁꯤ ꯄꯪꯍꯥꯏ ꯇꯥꯏ꯫ ꯅꯠꯇꯦ, ꯃꯤꯕꯨ ꯂꯩꯔꯝꯈꯤꯗ꯭ꯔꯣ ꯍꯧꯖꯤꯛꯄꯣ?" "ꯂꯩ ꯂꯩꯇꯕ ꯈꯪꯗꯦ꯫ ꯑꯩꯗꯤ ꯉꯁꯥꯏ ꯃꯔꯨꯞꯀꯤ ꯁꯦꯜ ꯄꯤꯔꯝꯃꯒ ꯑꯗꯨꯝ ꯂꯥꯛꯑꯦ꯫ ꯃꯤꯅ ꯍꯥꯏꯔꯛꯄꯅꯦ ꯑꯩꯉꯣꯟꯗ ꯐꯥꯎꯔꯦꯅ꯫ ꯍꯌꯦꯡꯗꯤ ꯑꯩ ꯁꯪꯂꯔꯣꯏ꯫ ꯊꯦꯡꯉꯁꯨ ꯊꯦꯡꯅ ꯁꯦꯜꯗꯣ ꯑꯗꯨꯝ ꯂꯧꯁꯤꯜꯂꯨꯔꯁꯤ꯫" "ꯍꯣꯏꯅꯦ, ꯑꯗꯣ ꯉꯥ ꯆꯥꯕ ꯌꯥꯏꯀꯣ ꯅꯪ? ꯃꯔꯨꯞ ꯐꯥꯎꯔꯕꯅꯤꯅ꯫" "ꯍꯣꯏꯅꯦ, ꯍꯣꯏꯅꯦ, ꯌꯥꯏꯌꯦ꯫" "ꯁꯒꯦꯟ, ꯌꯦꯡꯉꯨ, ꯀꯅꯥꯅꯣ ꯁꯤꯗ ꯃꯇꯣꯝꯇ ꯂꯥꯛꯏꯁꯤꯕꯣ? ꯚꯨꯠꯂꯣ? ꯍꯥ, ꯀꯗꯥꯏ? ꯍꯣꯏꯅꯦ, ꯃꯤꯁꯨ ꯃꯥꯜꯂꯤꯅꯦ꯫" ꯕꯤꯅꯥꯅ, "ꯑꯦ, ꯃꯤ ꯑꯅꯤ ꯂꯥꯛꯏ ꯃꯥꯜꯂꯦ꯫ ꯃꯣꯏꯗ ꯍꯦꯛꯇ ꯌꯨꯝ ꯐꯥꯎ ꯊꯤꯜꯍꯜꯂꯒꯦ꯫ ꯏꯕꯨꯡꯁꯤꯡ, ꯑꯩꯕꯨ ꯑꯃꯨꯛꯇ ꯌꯨꯝ ꯐꯥꯎꯗ ꯊꯤꯟꯕꯤꯔꯝꯃꯣ꯫" ꯅꯥꯎꯕꯅ, "ꯃꯤ ꯑꯣꯏꯔ ꯃꯥꯜꯂꯦꯅꯦ꯫ ꯌꯨꯝ ꯊꯤꯟꯕꯤꯌꯨ ꯍꯥꯏꯁꯦ, ꯂꯥꯛꯑꯣ, ꯑꯝꯇ ꯊꯤꯜꯂꯨꯁꯦ꯫" "ꯊꯤꯟꯅꯤꯡꯉꯅꯤ, ꯅꯪꯅ ꯃꯔꯣꯜ ꯑꯃ꯫ ꯍꯣꯏ, ꯍꯣꯏ, ꯏꯆꯟ꯫" ꯅꯥꯎꯕꯅ, "ꯏꯆꯦ ꯕꯤꯅꯥ, ꯏꯆꯦ ꯕꯤꯅꯥ ꯅꯠꯇ꯭ꯔꯣ ꯅꯪꯕꯣ?" "ꯍꯩꯃꯥ, ꯅꯥꯎꯕ, ꯅꯪ ꯑꯣꯏꯔꯦ꯫ ꯐꯔꯦꯗ, ꯀꯥꯏ ꯆꯠꯇꯣꯏꯅꯣ?" "ꯇꯨ, ꯁꯛꯍꯦꯟꯁꯦ, ꯃꯉꯣꯟꯗ ꯃꯔꯨꯞ ꯐꯥꯎꯔꯦ꯫ ꯊꯦꯡꯉꯀꯥꯟꯁꯤꯗ ꯁꯦꯜ ꯂꯧꯔꯨꯁꯦ ꯂꯥꯛꯏꯅꯦ꯫ ꯑꯌꯨꯛ ꯆꯠꯁꯦꯁꯨ ꯊꯕꯛ ꯂꯩ ꯍꯥꯏ ꯍꯌꯦꯡꯗꯤ꯫" "ꯑꯣ, ꯑꯩꯁꯨ ꯃꯔꯨꯞꯀꯤ ꯁꯦꯜ ꯄꯤꯕ ꯆꯠꯂꯨꯕꯅꯤ, ꯊꯦꯡꯂꯦ ꯍꯜꯂꯛꯄꯁꯦ꯫ ꯏꯇꯣꯝꯇ ꯑꯣꯏꯕ, ꯀꯤꯅ ꯀꯤꯅꯒ ꯍꯜꯂꯛꯑꯦ꯫ ꯅꯣꯏ ꯊꯦꯡꯅꯕ ꯌꯥꯝ ꯐꯔꯦ꯫ ꯑꯗꯣ ꯅꯣꯏ ꯃꯔꯨꯞꯀꯤ ꯁꯦꯜ ꯂꯧꯕ ꯆꯠꯅꯤ ꯍꯥꯏꯁꯦ ꯊꯦꯡꯂꯅꯤ꯫ ꯌꯥꯅꯤꯗ, ꯑꯩ ꯑꯗꯨꯝ ꯆꯠꯈ꯭ꯔꯒꯦ꯫" "ꯌꯥꯅꯤꯌꯦ, ꯑꯩ ꯑꯗꯨꯝ ꯊꯤꯜꯂꯝꯃꯒꯦ꯫ ꯍꯌꯦꯡ ꯅꯨꯃꯤꯗꯥꯡ ꯋꯥꯏꯔꯝ ꯑꯣꯏꯅ ꯂꯧꯔꯒꯦ꯫ ꯂꯥꯛꯑꯣ꯫" ꯑꯁꯨꯝꯅ ꯕꯤꯅꯥꯁꯨ ꯃꯌꯨꯝꯂꯣꯝꯗ ꯊꯤꯟꯕꯤꯔꯛꯂꯝꯃꯤ꯫ ꯅꯨꯃꯤꯠ ꯑꯁꯤꯗꯒꯤ ꯕꯤꯅꯥꯅ ꯁꯛꯍꯦꯟꯕꯨ ꯄꯥꯝꯖꯈꯤ, ꯁꯛꯍꯦꯟꯅꯁꯨ ꯕꯤꯅꯥꯕꯨ ꯅꯨꯡꯁꯤꯖꯈꯤ꯫ ꯂꯣꯟꯅ ꯂꯣꯟꯅ ꯕꯤꯅꯥ ꯑꯃꯗꯤ ꯁꯛꯍꯦꯟ ꯈꯪꯅꯕ ꯍꯧꯔꯛꯏ꯫ ꯃꯦꯝꯊꯣꯏꯅ, "ꯏꯆꯦ, ꯅꯪ ꯍꯟꯗꯛ ꯃꯑꯣꯡ ꯑꯃ ꯏꯇꯧ ꯇꯧꯔꯦꯀꯣ꯫ ꯌꯥꯝ ꯆꯤꯡꯅꯩꯀꯣ꯫" "ꯀꯩꯁꯨ ꯇꯧꯗꯦꯗ꯫" "ꯑꯣꯏꯗꯕ ꯉꯥꯡꯅꯨ꯫ ꯁꯦꯡꯅ ꯑꯗꯨꯃꯛ ꯍꯥꯏꯌꯨ, ꯀꯩꯗꯧꯒꯦ ꯏꯆꯦ? ꯅꯪ ꯇꯥ ꯁꯛꯍꯦꯟꯒ ꯈꯪꯅꯕ꯭ꯔꯣ?" ꯑꯗꯨꯅ ꯅꯪ ꯀꯃꯥꯏ ꯈꯪꯉꯤꯕ? ꯈꯪꯗ꯭ꯔꯗꯤ ꯇꯥ ꯁꯛꯍꯦꯟꯒꯤ ꯃꯔꯨꯞ ꯅꯥꯎꯕꯗꯣ ꯑꯩꯒ ꯈꯪꯅꯩꯅꯦ꯫ ꯑꯣ, ꯑꯩꯅ ꯈꯜꯂꯦꯕ꯫ ꯅꯪ ꯅꯍꯥꯟꯈꯩ ꯍꯥꯏꯗ꯭ꯔꯤ ꯀꯩꯒꯤꯅꯣ? ꯏꯆꯦꯅ ꯉꯥꯡꯅꯤꯅ ꯇꯧꯕꯅꯤ꯫ ꯑꯁꯨꯝꯅ ꯃꯇꯝ ꯈꯔ ꯂꯩꯔꯒ ꯕꯤꯅꯥꯁꯨ ꯃꯦꯝꯊꯣꯏꯁꯨ ꯃꯌꯨꯝ ꯂꯣꯏꯅ ꯄꯥꯟꯅꯈ꯭ꯔꯦ꯫ ꯊꯥꯖꯅ, "ꯏꯃꯥ, ꯅꯃꯧꯕꯨ ꯀꯧꯕꯕꯨ ꯀꯔꯤ ꯍꯥꯏꯒꯦ?" "ꯀꯩꯁꯨ ꯅꯠꯇꯦꯗ꯫ ꯁꯦ, ꯁꯦ, ꯂꯥꯎꯅꯦ, ꯏꯃꯥ ꯅꯪꯉꯣꯟꯗ ꯀꯔꯤꯅꯣꯃ ꯍꯥꯏꯒꯦ ꯇꯧꯕꯅꯤ꯫" "ꯍꯥꯏꯕꯤꯌꯨ, ꯏꯃꯥ꯫" "ꯌꯨꯝꯁꯦ ꯅꯈꯣꯏꯅ ꯄꯥꯜꯍꯧꯔꯗꯧꯕꯅꯤ꯫ ꯆꯦꯛꯁꯤꯟꯅ ꯄꯥꯜꯂꯨ꯫ ꯏꯃꯥꯗꯤ ꯑꯍꯜ ꯑꯣꯏꯔꯦ, ꯌꯦꯡꯉꯣꯏ꯫ ꯑꯗꯨꯒꯅꯦ, ꯑꯩꯈꯣꯏ ꯁꯥꯒꯩꯒꯤ ꯑꯣꯏꯅ ꯄꯤꯕꯥ ꯌꯥꯝ ꯇꯥꯡꯉꯤ꯫ ꯏꯁꯨ ꯌꯥꯏꯁꯦ ꯅꯈꯣꯏ ꯑꯅꯤ ꯆꯪꯗꯅ ꯃꯤ ꯑꯣꯏꯅꯕ ꯍꯣꯠꯅꯧꯀꯣ, ꯉꯥꯎꯁꯤꯟꯅꯍꯟꯕ ꯌꯥꯗꯦꯀꯣ꯫ ꯍꯌꯦꯡ ꯅꯈꯣꯏꯅ ꯑꯍꯜ ꯑꯣꯏꯁꯤꯜꯂꯛꯂꯕ ꯀꯥꯟꯗ ꯏꯁꯨ ꯌꯥꯏꯅ ꯑꯃꯨꯛ ꯌꯨꯝ ꯄꯨꯍꯧꯗꯣꯏꯅꯤ꯫ ꯅꯈꯨꯠ ꯆꯥꯕꯤ ꯅꯃꯧ ꯑꯃ ꯅꯁꯥꯅ ꯊꯤꯖꯧ꯫ ꯑꯗꯨꯒꯅꯦ, ꯌꯦꯡꯉꯣꯏ, ꯁꯦ, ꯁꯦ, ꯏꯃꯥꯒꯤ ꯂꯩꯖꯕ ꯁꯅꯥ ꯂꯨꯄꯥꯁꯤꯡ ꯑꯁꯦ ꯏꯃꯧꯗ ꯂꯣꯏꯅ ꯉꯁꯤ ꯏꯃꯥꯅ ꯊꯃꯣꯏ ꯁꯦꯡꯅ ꯄꯤꯔꯕꯅꯤ꯫ ꯃꯁꯤꯒꯤ ꯆꯟꯅꯐꯝ ꯏꯃꯥꯗ ꯍꯧꯖꯤꯛ ꯂꯩꯇ꯭ꯔꯦ꯫ ꯄꯥꯏꯁꯤꯜꯂꯣ, ꯄꯥꯏꯁꯤꯜꯂꯣ꯫" "ꯏꯃꯥ, ꯀꯩꯒꯤꯅꯣ ꯏꯃꯥꯅ ꯁꯨꯝꯅ ꯇꯧꯔꯤꯁꯦ?" "ꯏꯃꯥꯅ ꯅꯨꯡꯁꯤꯅ ꯄꯤꯕꯤꯕꯅꯦ ꯃꯁꯤꯗꯤ꯫ ꯆꯠꯂꯨ, ꯆꯠꯂꯨ, ꯏꯕꯨꯡꯉꯣꯁꯨ ꯂꯥꯛꯏ꯫" ꯄꯥꯔꯤꯅ, "ꯏꯃꯥ, ꯍꯛꯆꯥꯡ ꯀꯩꯁꯨ ꯊꯣꯏꯗꯣꯛꯄ ꯇꯧꯗꯦꯀꯣ?" "ꯏꯃꯥ ꯀꯩꯁꯨ ꯊꯣꯏꯗꯣꯛꯄ ꯇꯧꯗꯦ꯫ ꯆꯠꯂꯨ, ꯆꯠꯂꯨ, ꯆꯥꯛ ꯏꯁꯤꯡ ꯆꯥꯊꯣꯛꯆꯔꯨꯔꯣ꯫" ꯂꯩꯃꯍꯜ ꯃꯆꯥ ꯃꯃꯧ ꯃꯁꯨꯒ ꯀꯨꯏꯅ ꯁꯥꯡꯅ ꯂꯩꯃꯤꯟꯅꯧ ꯇꯝꯂꯝꯗ꯭ꯔꯦ ꯍꯥꯏꯕꯁꯤ ꯃꯁꯥꯃꯛꯅ ꯈꯪꯖꯕꯅꯔ, ꯃꯃꯧ ꯏꯕꯦꯝꯃ ꯊꯥꯖꯗ ꯄꯨꯝꯅꯃꯛ ꯃꯍꯥꯛꯅ ꯂꯩꯔꯤꯉꯩ ꯑꯁꯤꯗ ꯁꯤꯟꯅꯔꯝꯃꯤ꯫